ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯈꯨꯂꯥꯛꯄꯤꯗꯨꯒꯤ ꯈꯨꯗꯣꯞ ꯍꯥꯏꯔꯤꯕ ꯋꯥꯔꯤ ꯑꯗꯨꯒꯤ ꯃꯔꯤꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯂꯥꯎ ꯈꯣꯡꯕꯒꯤ ꯈꯣꯟꯖꯦꯜ ꯑꯗꯨ ꯇꯥꯕꯗ ꯈꯨꯜ ꯃꯤꯌꯥꯝ ꯄꯨꯝꯅꯃꯛꯇꯤ ꯀꯤꯅꯕꯗ ꯂꯣꯏꯔꯕꯅꯤ꯫ ꯌꯨꯝꯗꯒꯤ ꯃꯄꯥꯟ ꯊꯣꯛꯅꯗꯦ, ꯊꯣꯛꯅꯤꯡꯕ ꯊꯧꯗꯣꯛ ꯊꯣꯛꯂꯁꯅꯨ, ꯑꯩꯈꯣꯏꯁꯨ ꯈꯨꯜ ꯑꯁꯤ ꯊꯥꯗꯣꯛꯂꯒ ꯌꯥꯝꯅ ꯊꯨꯅ ꯆꯠꯍꯧꯔꯒꯗꯕꯅꯤ ꯍꯥꯏꯗꯨꯅ ꯃꯌꯥꯝꯗꯣ ꯍꯧꯖꯤꯛ ꯍꯧꯖꯤꯛ ꯅꯨꯃꯤꯗꯥꯡ ꯑꯁꯤꯗ ꯁꯦꯝ ꯁꯥꯅꯔꯤ꯫ ꯑꯗꯨꯝꯅ ꯇꯧꯔꯤꯉꯩꯒꯤ ꯃꯇꯝ ꯑꯗꯨꯗ ꯈꯨꯜꯒꯤ ꯃꯤꯌꯥꯝ ꯄꯨꯝꯅꯃꯛ ꯍꯣꯏ ꯂꯥꯎꯗꯨꯅ ꯂꯝꯕꯤ ꯁꯣꯔꯣꯛꯇ ꯆꯦꯟꯅꯕꯒꯤ ꯈꯣꯟꯖꯦꯜ ꯇꯥꯔꯛꯂꯤ꯫ ꯃꯇꯝ ꯑꯗꯨꯗ ꯈꯨꯜꯒꯤ ꯃꯤꯑꯣꯏ ꯈꯔꯁꯨ ꯊꯣꯛꯂꯛꯇꯨꯅ ꯌꯦꯡꯉꯤ꯫ ꯃꯇꯝ ꯑꯗꯨꯗ ꯕꯨꯁꯦꯟꯁꯨ ꯀꯩꯗꯧꯅꯕ ꯌꯥꯎꯔꯕꯖꯥꯠꯅꯣ ꯍꯥꯏꯗꯨꯅ ꯃꯍꯥꯛꯁꯨ ꯊꯣꯔꯛꯂꯤ꯫ ꯃꯇꯝ ꯑꯗꯨꯗ ꯈꯨꯟꯖꯥꯁꯤꯡ ꯑꯗꯣ ꯃꯈꯨꯠꯇ ꯃꯩꯅꯝ ꯑꯃꯃꯝ ꯄꯥꯏꯗꯨꯅ ꯈꯨꯜ ꯑꯗꯨ ꯊꯥꯗꯣꯛꯇꯨꯅ ꯃꯥꯒꯤ ꯃꯥꯒꯤ ꯊꯣꯛꯄ ꯆꯦꯟꯅꯔꯤꯕꯗꯨ ꯕꯨꯁꯦꯟꯒꯤ ꯃꯃꯥ ꯃꯄꯥ ꯑꯃꯗꯤ ꯕꯨꯁꯦꯟꯅꯁꯨ ꯎꯔꯤ꯫ ꯃꯗꯨ ꯎꯕꯗ ꯀꯔꯤꯅꯣ ꯇꯧꯔꯤꯕꯁꯤꯕꯨ ꯍꯥꯏꯗꯨꯅ ꯃꯈꯣꯏꯗꯤ ꯌꯥꯝꯅ ꯉꯛꯂꯤꯕꯅꯤ꯫ ꯃꯈꯣꯏꯒꯤ ꯄꯨꯟꯁꯤꯗ ꯑꯗꯨꯒꯨꯝꯕ ꯑꯃꯨꯛꯇ ꯐꯥꯎꯕ ꯎꯗ꯭ꯔꯤ꯫ ꯑꯗꯨꯒ ꯈꯨꯜ ꯂꯩꯀꯥꯏ ꯑꯗꯨꯗ ꯇꯥꯔꯤꯕ ꯇꯝꯅꯔꯤꯕꯁꯤꯡ ꯑꯗꯣ ꯃꯈꯣꯏꯗꯤ ꯀꯔꯤꯃꯠꯇ ꯇꯥꯔꯝꯗꯦ, ꯀꯔꯤꯃꯠꯇ ꯈꯪꯂꯝꯗꯦ꯫ ꯃꯇꯧ ꯑꯁꯨꯝꯅ ꯈꯨꯜ ꯑꯗꯣ ꯃꯤ ꯀꯅꯥꯝꯇꯗ ꯂꯩꯈꯤꯗ꯭ꯔꯦ꯫ ꯑꯍꯤꯡ ꯑꯗꯨꯗ ꯂꯣꯏꯅꯃꯛ ꯆꯠꯈꯤ꯫ ꯈꯨꯜ ꯑꯗꯨꯗ ꯂꯩꯍꯧꯔꯤꯕ ꯍꯥꯏꯕꯕꯨ ꯕꯨꯁꯟ ꯑꯃꯗꯤ ꯃꯍꯥꯛꯀꯤ ꯃꯃꯥ ꯃꯄꯥꯅꯤ꯫ ꯀꯅꯥꯁꯨ ꯂꯩꯇ꯭ꯔꯕ ꯈꯨꯜ ꯑꯗꯨꯗ ꯃꯈꯣꯏꯅ ꯅꯣꯡꯉꯥꯜꯂꯛꯂꯒ ꯌꯦꯡꯕꯗꯗꯤ ꯀꯅꯥꯁꯨ ꯂꯩꯇ꯭ꯔꯕ ꯏꯆꯤꯛ ꯆꯤꯛꯂꯕ ꯈꯨꯜ ꯑꯃ ꯍꯥꯏꯕꯗꯨ ꯑꯣꯏꯔꯤ꯫ ꯂꯩꯍꯧꯔꯤꯕ ꯍꯥꯏꯕꯕꯨ ꯁꯥ ꯁꯟ ꯑꯃꯗꯤ ꯌꯦꯟ ꯉꯥꯅꯨ ꯈꯔ ꯑꯗꯨꯃꯛ ꯉꯥꯏꯔꯤ꯫ ꯃꯁꯤꯒꯤ ꯃꯇꯨꯡ ꯃꯇꯝ ꯈꯔ ꯕꯨꯁꯟ ꯑꯃꯗꯤ ꯃꯍꯥꯛꯀꯤ ꯃꯃꯥ ꯃꯄꯥꯒ ꯂꯣꯏꯅꯅ ꯈꯨꯜ ꯑꯗꯨꯗ ꯂꯩꯔꯤ꯫ ꯃꯈꯣꯏꯅ ꯑꯗꯨꯝꯅ ꯂꯩꯔꯛꯄ ꯍꯞꯇꯥꯃꯨꯛ ꯁꯨꯔꯛꯄꯗ ꯅꯨꯃꯤꯗꯥꯡ ꯑꯊꯦꯡꯕ ꯑꯗꯨꯗ ꯀꯅꯥꯒꯨꯝꯕ ꯃꯤꯑꯣꯏ ꯑꯃꯅ ꯌꯨꯝꯒꯤ ꯌꯦꯅꯈꯥꯗ ꯁꯣꯠ ꯁꯣꯠ ꯆꯠꯄꯒꯤ ꯃꯈꯣꯜ ꯇꯥꯔꯤ꯫ ꯃꯇꯝ ꯑꯗꯨꯗ ꯕꯨꯁꯟꯒꯤ ꯃꯄꯥꯅ ꯀꯅꯥꯒꯨꯝꯕ ꯃꯤꯑꯣꯏ ꯈꯨꯜ ꯑꯁꯤꯗ ꯀꯅꯥꯁꯨ ꯂꯩꯇ꯭ꯔꯦ ꯍꯥꯏꯕ ꯈꯪꯕꯗꯒꯤ ꯍꯨꯔꯥꯟꯕ ꯂꯥꯛꯂꯤꯕ ꯖꯥꯠꯂꯥ ꯈꯜꯂꯗꯨꯅ ꯄꯔꯞ ꯄꯔꯞ ꯊꯣꯛꯂꯛꯇꯨꯅ ꯌꯦꯡꯂꯤ꯫ ꯑꯁꯨꯝꯅ ꯄꯔꯞ ꯄꯔꯞ ꯊꯣꯛꯂꯛꯇꯨꯅ ꯌꯦꯡꯂꯨꯕ ꯃꯇꯝꯗꯗꯤ ꯀꯅꯥꯁꯨ ꯂꯩꯔꯝꯗꯦ꯫ ꯀꯔꯤꯅꯣꯅꯦ ꯍꯥꯏꯗꯨꯅ ꯋꯥꯈꯜ ꯈꯟꯗꯨꯅ ꯂꯩꯔꯤꯉꯩ ꯇꯨꯡꯂꯣꯝꯗ ꯀꯅꯥꯒꯨꯝꯕ ꯑꯃ ꯆꯠꯈꯤꯕꯒꯤ ꯁꯥꯎꯍꯨꯝ ꯐꯪꯂꯛꯄꯗ ꯇꯨꯡꯗ ꯁꯠ ꯂꯩꯊꯣꯛꯂꯨꯕꯗ ꯀꯅꯥꯒꯨꯝꯕ ꯍꯅꯨꯕꯤ ꯑꯃ ꯂꯦꯞꯂꯒ ꯂꯩꯔꯝꯈꯤ꯫ ꯑꯗꯨꯗꯨꯒ ꯏꯈꯪ ꯈꯪꯍꯧꯗꯅ "ꯑꯩꯒꯤ ꯈꯨꯠ ꯄꯤꯌꯨ" ꯑꯁꯨꯝꯅ ꯍꯥꯏꯔꯒ ꯐꯜ ꯂꯥꯎꯅ ꯆꯣꯡꯁꯤꯜꯂꯛꯄꯗ ꯕꯨꯁꯦꯟꯒꯤ ꯃꯄꯥꯗꯣ ꯂꯣꯡꯈ꯭ꯔꯥꯛ ꯂꯣꯡꯅ ꯇꯨꯏ꯫ ꯃꯇꯧ ꯑꯁꯨꯝꯅ ꯕꯨꯁꯦꯟꯒꯤ ꯃꯄꯥꯅ ꯀꯟꯅ ꯂꯥꯎꯔꯒ ꯇꯨꯈꯤꯕ ꯑꯗꯨꯗ ꯕꯨꯁꯦꯟ ꯑꯃꯗꯤ ꯃꯍꯥꯛꯀꯤ ꯃꯃꯥ ꯀꯩꯗꯧꯕ ꯌꯥꯎꯔꯕꯖꯥꯠꯅꯣ ꯍꯥꯏꯗꯨꯅ ꯃꯄꯥꯟꯗ ꯄꯔꯞ ꯄꯔꯞ ꯆꯦꯟꯊꯣꯔꯛꯂꯤ꯫ ꯃꯇꯝ ꯑꯗꯨꯗ ꯕꯨꯁꯦꯟꯒꯤ ꯃꯄꯥꯕꯨꯡ ꯑꯗꯣ ꯂꯩꯃꯥꯏꯗ ꯂꯣꯡꯈꯥꯛ ꯂꯣꯡꯅ ꯇꯨꯔꯒ ꯃꯀꯣꯛꯇꯣ ꯏꯅ ꯄꯨꯡꯉꯥꯡ ꯉꯥꯡꯅ ꯊꯣꯛꯇꯨꯅ ꯂꯩꯔꯝꯂꯦ꯫ ꯑꯗꯨꯒ ꯃꯈꯨꯠ ꯃꯁꯥ ꯑꯗꯨꯁꯨ ꯀꯅꯥꯒꯨꯝꯕ ꯑꯃꯅ ꯂꯩꯊꯦꯛꯂꯛꯄꯒꯨꯝ ꯐꯗ꯭ꯔꯥꯛ ꯐꯗ꯭ꯔꯥꯛ ꯇꯥꯗꯨꯅ ꯂꯩꯔꯝꯂꯤ꯫ ꯃꯗꯨ ꯎꯕꯗ ꯕꯨꯁꯦꯟꯒꯤ ꯃꯃꯥꯅ "ꯀꯔꯤꯅꯣ ꯇꯧꯔꯤꯕꯁꯤꯕꯨ?" ꯍꯥꯏꯗꯨꯅ ꯀꯞꯇꯨꯅ ꯀꯣꯟꯈꯠꯇꯨꯅ ꯀꯞꯆꯔꯤ꯫ ꯕꯨꯁꯦꯟꯁꯨ ꯇꯤꯡꯉꯛ ꯇꯤꯡꯉꯛ ꯌꯦꯡꯗꯨꯅ "ꯀꯔꯤꯅꯣ ꯇꯧꯔꯤꯕꯁꯤꯗꯤ?" ꯍꯥꯏꯗꯨꯅ ꯂꯩꯔꯤ꯫ ꯑꯗꯨꯃ ꯂꯩꯔꯤꯉꯩ ꯈꯪꯍꯧꯗꯅ ꯅꯣꯡꯁꯨ ꯀꯟꯅ ꯆꯨꯁꯜꯂꯛꯂꯤ꯫ ꯑꯈꯥꯛ ꯑꯔꯥꯎ ꯃꯔꯛ ꯑꯗꯨꯗ ꯕꯨꯁꯦꯟꯒꯤ ꯃꯄꯥꯕꯨꯡ ꯃꯑꯣꯡ ꯏꯇꯥ ꯇꯥꯗꯅ, ꯍꯥꯏꯕꯗꯤ ꯌꯥꯝꯅ ꯊꯥꯖꯗꯕ ꯃꯑꯣꯡꯗ ꯑꯗꯨꯃꯛ ꯇꯥꯏꯕꯪ ꯊꯥꯗꯣꯛꯈ꯭ꯔꯦ꯫ ꯃꯁꯤꯗꯒꯤꯗꯤ ꯕꯨꯁꯦꯟꯒꯤ ꯃꯃꯥꯗꯣ ꯌꯥꯝꯅ ꯀꯟꯅ ꯀꯞꯆꯈꯤ꯫ ꯑꯗꯨꯒ ꯕꯨꯁꯦꯟꯒꯤ ꯃꯃꯥꯅ ꯀꯟꯅ ꯀꯞꯂꯒ, "ꯑꯩꯕꯨꯁꯨ ꯂꯧꯁꯤꯟꯕꯤꯔꯣ, ꯀꯅꯥꯅꯣ ꯑꯩꯈꯣꯏꯕꯨ ꯑꯁꯨꯝꯅ ꯋꯥꯍꯟꯕꯤꯔꯤꯕꯁꯤꯕꯨ?" ꯍꯥꯏꯗꯨꯅ ꯂꯥꯎꯔꯨꯕꯗ, ꯑꯀꯟꯕ ꯅꯣꯡ ꯈꯥꯛꯄꯒꯤ ꯃꯁꯦꯛ ꯃꯉꯥꯜ ꯑꯃꯅ ꯃꯃꯥꯕꯨꯁꯨ ꯂꯧꯁꯤꯟꯕꯤꯈꯤ꯫ ꯑꯗꯨꯒ ꯕꯨꯁꯦꯟꯅ ꯎꯍꯧꯕꯗ ꯅꯣꯡ ꯈꯥꯛꯄꯒꯤ ꯃꯩꯉꯥꯜ ꯑꯗꯨꯒꯤ ꯉꯥꯟꯊꯣꯔꯛꯄ ꯃꯩꯉꯥꯜ ꯑꯗꯨꯅ ꯃꯈꯣꯏꯒꯤ ꯌꯨꯝꯒꯤ ꯅꯥꯀꯟꯗ ꯀꯅꯥꯒꯨꯝꯕ ꯃꯤꯑꯣꯏ ꯑꯃ, ꯍꯅꯨꯕꯤ ꯑꯃ ꯂꯦꯞꯂꯒ ꯂꯩꯈꯤꯕꯗꯨ ꯕꯨꯁꯦꯟꯅ ꯎꯍꯧꯈꯤ꯫ ꯃꯗꯨ ꯎꯕ ꯑꯗꯨꯗ ꯕꯨꯁꯦꯟꯅ ꯍꯅꯨꯕꯤ ꯑꯗꯨꯒꯤ ꯃꯅꯥꯛꯂꯣꯝꯗ ꯆꯦꯟꯁꯤꯜꯂꯤ, ꯑꯗꯨꯒ ꯃꯈꯨꯠꯇꯁꯨ ꯆꯩꯇꯨꯞ ꯑꯃ ꯄꯥꯏꯔꯤꯕꯅꯤ꯫ ꯑꯗꯨꯕꯨ ꯃꯍꯥꯛꯅ ꯆꯦꯟꯁꯤꯜꯂꯨꯕꯗꯗꯤ ꯀꯅꯥꯁꯨ ꯂꯩꯔꯝꯗ꯭ꯔꯦ꯫ ꯅꯣꯡ ꯈꯥꯛꯂꯛꯄꯒꯤ ꯃꯩꯉꯥꯟꯗ ꯀꯅꯥꯁꯨ ꯂꯩꯕ ꯎꯗꯦ꯫ ꯕꯨꯁꯦꯟ ꯇꯧꯐꯝ ꯈꯪꯗꯅ ꯃꯃꯥꯒ ꯃꯄꯥꯒ ꯌꯦꯡꯗꯨꯅ ꯀꯞꯆꯈꯤ꯫ ꯑꯁꯨꯝꯅ ꯇꯧꯗꯨꯅ ꯋꯥꯔꯤ ꯄꯨꯝꯅꯃꯛ ꯔꯣꯕꯥꯔꯠ, ꯃꯣꯍꯦꯟ ꯑꯃꯗꯤ ꯁꯨꯟꯗꯔ ꯃꯈꯣꯏ ꯑꯍꯨꯝꯗ ꯂꯤꯔꯛꯂꯤ꯫ ꯕꯨꯁꯦꯟꯒꯤ ꯋꯥꯔꯤ ꯑꯗꯨ ꯇꯥꯕꯗ ꯃꯣꯍꯦꯟꯅ, "ꯑꯗꯨꯗꯤ ꯏꯌꯥꯝꯕ, ꯃꯇꯧ ꯀꯔꯝꯅ ꯏꯌꯥꯝꯕꯗꯤ ꯃꯐꯝ ꯑꯁꯤꯗ ꯂꯩꯔꯝꯂꯤꯕꯅꯣ? ꯏꯌꯥꯝꯕꯗꯗꯤ ꯀꯔꯤ ꯑꯃꯠꯇ ꯇꯧꯔꯛꯇꯕ꯭ꯔꯥ?" ꯑꯗꯨꯝꯅ ꯍꯪꯂꯛꯄꯗꯨꯗ ꯕꯨꯁꯦꯟꯅ ꯏꯃꯥꯒ ꯄꯥꯕꯒ ꯂꯩꯈꯤꯗ꯭ꯔꯕ ꯃꯇꯨꯡ, ꯃꯈꯣꯏꯒꯤ ꯍꯛꯆꯥꯡ ꯑꯗꯣ ꯂꯩꯔꯣꯟ ꯆꯟꯁꯤꯟꯈ꯭ꯔꯕ ꯃꯇꯨꯡꯗ ꯑꯩꯅ ꯍꯅꯨꯕꯤ ꯑꯗꯨꯕꯨ ꯃꯇꯧ ꯀꯔꯝꯅ ꯍꯥꯠꯁꯤꯒꯦ ꯍꯥꯏꯗꯨꯅ ꯉꯁꯤ ꯐꯥꯎꯕ ꯁꯤꯟꯅꯗꯨꯅ ꯂꯥꯛꯂꯤꯕꯅꯤ꯫ ꯅꯈꯣꯏꯅ ꯈꯨꯜ ꯑꯁꯤꯗ ꯆꯪꯉꯛꯈꯤꯕꯗꯨ ꯑꯩꯅ ꯎꯍꯧꯏ꯫ ꯅꯈꯣꯏꯕꯨ ꯑꯩꯅ ꯀꯣꯏꯁꯦꯟ ꯁꯦꯟꯅꯗꯨꯅ ꯂꯩꯔꯤꯕꯅꯤ꯫ ꯈꯨꯜ ꯑꯁꯤ ꯑꯩꯅ ꯏꯅꯤꯡꯇꯝꯅ ꯄꯥꯜꯂꯤꯕꯅꯤ꯫ ꯍꯅꯨꯕꯤ ꯑꯗꯣ ꯍꯦꯛ ꯊꯦꯡꯅꯕꯒ ꯍꯥꯠꯀꯅꯤ ꯈꯟꯗꯨꯅ꯫ ꯑꯗꯨꯒ ꯍꯅꯨꯕꯤ ꯑꯗꯨꯅ ꯑꯩꯕꯨꯗꯤ ꯁꯨꯡꯍꯥꯠ ꯍꯥꯠꯇꯦ꯫ ꯑꯩꯅꯁꯨ ꯃꯍꯥꯛꯄꯨ ꯉꯁꯤ ꯐꯥꯎꯕꯗ ꯃꯥꯏꯊꯤꯕ ꯄꯤꯕ ꯉꯝꯗ꯭ꯔꯤ꯫ ꯑꯗꯨꯝꯅ ꯍꯥꯏꯔꯛꯄꯗ ꯔꯣꯕꯥꯔꯠꯅ, "ꯑꯗꯨꯗꯤ ꯏꯌꯥꯝꯕ, ꯑꯩꯈꯣꯏꯒ ꯄꯨꯟꯅ ꯆꯠꯈ꯭ꯔꯁꯤ꯫ ꯍꯅꯨꯕꯤ ꯑꯗꯣ ꯀꯩꯗꯧꯅꯨꯡꯗ ꯍꯥꯠꯄ ꯉꯝꯂꯣꯏ꯫ ꯃꯍꯥꯛꯇꯤ ꯂꯥꯏ ꯑꯣꯟꯈ꯭ꯔꯕꯅꯤ꯫" ꯑꯗꯨꯝꯅ ꯍꯥꯏꯔꯛꯄꯗ ꯚꯨꯁꯟꯅ, "ꯊꯕꯛ ꯑꯁꯤꯗ ꯊꯧꯅꯥ ꯐꯕ ꯃꯤꯑꯣꯏ ꯑꯅꯤ ꯑꯍꯨꯝꯇꯪ ꯑꯩꯒꯤ ꯏꯇꯦꯡ ꯄꯥꯡꯂꯛꯂꯕꯗꯤ ꯁꯣꯏꯗꯅ ꯊꯕꯛ ꯑꯁꯦ ꯑꯩꯈꯣꯏꯅ ꯃꯥꯏ ꯄꯥꯛꯀꯅꯤ꯫ ꯍꯅꯨꯕꯤ ꯑꯗꯣ, ꯃꯍꯥꯛꯅ ꯑꯩꯒꯤ ꯏꯃꯥꯒ ꯄꯥꯕꯒꯁꯨ ꯐꯥꯖꯤꯟꯗꯨꯅ ꯉꯁꯤ ꯐꯥꯎꯕ ꯂꯩꯔꯝꯂꯦꯟꯗ ꯌꯧꯍꯟꯕ ꯉꯝꯗꯅ ꯂꯩꯔꯛꯂꯤꯕꯅꯤ꯫ ꯑꯩꯒꯤ ꯈꯨꯝꯂꯦꯟ ꯃꯪꯂꯥꯟꯗ ꯇꯠꯇꯅ ꯂꯥꯛꯇꯨꯅ ꯏꯃꯥꯒ ꯄꯥꯕꯗꯣ ꯀꯞꯂꯔꯤ꯫ ꯐꯔꯦ, ꯅꯈꯣꯏ ꯑꯍꯨꯝꯅ ꯑꯩꯒꯤ ꯏꯇꯦꯡ ꯄꯥꯡꯉꯨ꯫ ꯅꯈꯣꯏ ꯊꯧꯅꯥ ꯐꯕ ꯃꯤꯑꯣꯏ ꯉꯥꯛꯇꯅꯤ ꯍꯥꯏꯕ ꯑꯩꯅ ꯈꯪꯏ꯫ ꯊꯧꯅꯥ ꯂꯩꯌꯨ, ꯍꯅꯨꯕꯤ ꯑꯗꯨꯕꯨ ꯁꯨꯡꯀꯤ ꯀꯤꯒꯅꯨ꯫ ꯃꯍꯥꯛꯄꯨ ꯍꯦꯛ ꯎꯕꯗ ꯆꯦꯟꯕꯒꯤ ꯃꯍꯨꯠ ꯅꯈꯣꯏꯁꯨ ꯑꯄꯥꯏ ꯑꯄꯥꯏ ꯄꯣꯠꯅ ꯊꯣꯝꯒꯠꯀꯗꯧꯕꯅꯤ꯫ ꯀꯩꯒꯨꯝꯕ ꯂꯩꯇ꯭ꯔꯕꯁꯨ ꯅꯈꯨꯠꯅ ꯀꯔꯤꯅ ꯊꯤꯟꯗꯨꯅ ꯑꯀꯟꯕ ꯃꯑꯣꯡꯗ ꯂꯥꯟꯊꯦꯡꯅꯒꯗꯕꯅꯤ꯫ ꯑꯗꯨꯒ ꯅꯈꯣꯏꯅ ꯚꯨꯁꯟꯒꯤ ꯃꯆꯥ ꯃꯁꯨꯅꯤ ꯍꯥꯏꯗꯨꯅ ꯄꯟꯒꯗꯕꯅꯤ꯫" "ꯑꯣ, ꯐꯒꯅꯤ ꯏꯌꯥꯝꯕ꯫ ꯑꯗꯨ ꯏꯌꯥꯝꯕ, ꯑꯩꯈꯣꯏꯅ ꯇꯧꯒꯗꯧꯔꯤꯕꯁꯤꯕꯨ ꯀꯔꯤꯅꯣ?" "ꯑꯍꯥꯟꯕꯗ ꯑꯩꯈꯣꯏ ꯅꯣꯡ ꯍꯦꯛ ꯉꯥꯟꯕꯒ ꯈꯨꯜ ꯑꯁꯤꯗ ꯂꯩꯔꯝꯕ ꯍꯨꯔꯥꯟ ꯆꯤꯟꯊꯤ ꯇꯧꯕ ꯗꯥꯀꯨ ꯖꯦꯝꯁꯟꯒꯤ ꯃꯌꯨꯝꯗ ꯆꯠꯀꯗꯕꯅꯤ꯫ ꯑꯗꯨꯒꯤ ꯃꯇꯨꯡꯗ ꯑꯩꯈꯣꯏꯅ ꯖꯦꯝꯁꯟꯒꯤ ꯃꯌꯨꯝ ꯑꯗꯨ ꯀꯣꯝ ꯇꯧꯈꯥꯏꯗꯨꯅ ꯏꯕꯣꯛ ꯑꯗꯨꯒꯤ ꯃꯈꯨꯠ ꯑꯃꯗꯤ ꯈꯨꯗꯣꯞ ꯑꯗꯣ ꯀꯣꯏꯊꯤ ꯊꯤꯒꯗꯕꯅꯤ꯫ ꯑꯩꯅ ꯉꯁꯤꯗꯒꯤ ꯆꯍꯤ ꯀꯌꯥꯒꯤ ꯃꯃꯥꯡꯗ ꯇꯧꯈꯥꯏꯗꯨꯅ ꯂꯥꯛꯂꯕꯅꯤ, ꯑꯗꯨꯕꯨ ꯐꯪꯕ ꯀꯧꯕ ꯂꯩꯇꯦ꯫ ꯑꯩꯅ ꯇꯧꯈꯥꯏꯔꯤꯉꯩ ꯅꯣꯡ ꯍꯦꯛꯇꯃꯛ ꯇꯥꯁꯤꯜꯂꯛꯂꯤ, ꯑꯗꯨꯅ ꯇꯧꯈꯥꯏꯕꯗꯨ ꯍꯦꯛꯇꯃꯛ ꯉꯝꯗꯦ꯫ ꯑꯗꯨꯒ ꯖꯦꯝꯁꯟꯒꯤ ꯊꯋꯥꯏ ꯃꯤꯔꯦꯜ ꯂꯥꯛꯇꯨꯅꯁꯨ ꯑꯩꯉꯣꯟꯗ ꯑꯗꯨꯒꯨꯝꯕꯗꯨ ꯇꯧꯗꯅꯕꯒꯤꯗꯃꯛ ꯌꯥꯝꯅ ꯀꯟꯅ ꯑꯩꯉꯣꯟꯗ ꯑꯊꯤꯡꯕ ꯄꯤꯔꯤ꯫ ꯑꯗꯨꯕꯨ ꯍꯧꯖꯤꯛꯇꯤ ꯅꯈꯣꯏ ꯑꯍꯨꯝꯒ ꯑꯩꯒꯅ ꯑꯩꯈꯣꯏ ꯃꯔꯤ ꯁꯨꯔꯕꯅꯤꯅ ꯃꯥꯒꯨꯝꯅ ꯀꯔꯤ ꯇꯧꯕ ꯉꯝꯖꯒꯅꯤ? ꯑꯗꯨꯅ ꯅꯈꯣꯏ ꯊꯧꯅꯥ ꯂꯩꯌꯨ꯫" ꯑꯁꯨꯝꯅ ꯍꯥꯏꯔꯒ ꯚꯨꯁꯦꯟꯅ ꯃꯍꯥꯛꯀꯤ ꯈꯨꯠꯁꯨ ꯈꯨꯠꯂꯥꯏ ꯊꯝꯐꯝ ꯀꯥ ꯑꯗꯨꯗꯒꯤ ꯈꯨꯠꯁꯨ ꯈꯨꯠꯂꯥꯏ ꯈꯔ ꯑꯩꯈꯣꯏ ꯑꯍꯨꯝꯗ ꯄꯤꯔꯤ꯫ ꯃꯇꯝ ꯑꯗꯨꯗ ꯁꯨꯟꯗꯔꯅ, "ꯑꯩꯈꯣꯏꯅ ꯃꯐꯝ ꯑꯁꯤꯗ ꯀꯦꯝꯞ ꯇꯧꯔꯨꯁꯤ ꯍꯥꯏꯗꯨꯅ ꯂꯥꯛꯂꯤꯕꯁꯤꯗꯤ ꯑꯁꯤꯕꯒꯤ ꯃꯈꯨꯠ ꯀꯣꯠꯄ ꯇꯥꯔꯦꯗꯀꯣ" ꯍꯥꯏꯗꯨꯅ ꯍꯥꯏꯔꯤ꯫ ꯔꯣꯕꯥꯔꯠꯅ ꯁꯨꯟꯗꯔꯗ ꯇꯨꯃꯤꯟ ꯂꯩꯌꯨ ꯍꯥꯏꯗꯨꯅ ꯈꯨꯅꯤꯡ ꯁꯨꯒꯠꯂꯤ꯫ ꯃꯁꯤꯒꯤ ꯃꯇꯨꯡ ꯃꯈꯣꯏ ꯃꯊꯪꯒꯤ ꯅꯣꯡꯉꯥꯟꯕ ꯉꯥꯏꯔꯛꯇꯨꯅ ꯂꯩꯈ꯭ꯔꯦ꯫ ꯃꯊꯪꯒꯤ ꯑꯌꯨꯛꯅꯤ꯫ ꯔꯣꯕꯥꯔꯠ, ꯃꯣꯍꯦꯟ, ꯁꯨꯟꯗꯔ ꯑꯃꯗꯤ ꯚꯨꯁꯟ, ꯃꯈꯣꯏ ꯑꯍꯨꯝ ꯃꯔꯤ ꯑꯗꯣ ꯄꯔꯞ ꯄꯔꯞ ꯃꯐꯝ ꯑꯃꯗ ꯂꯥꯛꯂꯤ꯫ ꯚꯨꯁꯦꯟꯅ ꯂꯝꯖꯤꯡꯗꯨꯅ ꯑꯁꯨꯝ ꯂꯥꯛꯄꯅ ꯍꯧꯖꯤꯛꯇꯤ ꯖꯦꯝꯁꯟꯒꯤ ꯃꯌꯨꯝ ꯑꯗꯣ ꯌꯧꯁꯤꯜꯂꯛꯂꯤ꯫ ꯃꯐꯝ ꯑꯗꯨꯒꯤ ꯑꯀꯣꯏꯕꯗꯣ ꯌꯦꯡꯈꯤ ꯌꯦꯡꯈꯤꯕꯗ ꯏꯁꯨꯛ ꯁꯨꯛꯄ ꯌꯥꯝꯅ ꯀꯤꯕ ꯃꯐꯝ ꯑꯃꯅꯤ꯫ ꯃꯇꯝ ꯑꯗꯨꯗ ꯔꯣꯕꯥꯔꯠꯅ, "ꯃꯐꯝ ꯑꯁꯤꯗꯒꯤ ꯈꯔ ꯆꯠꯂꯒ ꯂꯩꯒꯤ ꯂꯩꯀꯣꯜ ꯑꯃ ꯂꯩ, ꯃꯗꯨ ꯀꯔꯝꯍꯥꯏꯅ ꯇꯧꯕꯅꯣ ꯏꯌꯥꯝꯕ?" ꯍꯥꯏꯗꯨꯅ ꯚꯨꯁꯦꯟꯗ ꯍꯪꯂꯛꯏ꯫ ꯃꯇꯝ ꯑꯗꯨꯗ ꯕꯨꯁꯦꯟꯅ, "ꯃꯗꯣ ꯂꯩꯀꯣꯜ ꯅꯠꯇꯦ, ꯃꯗꯣ ꯃꯤ ꯑꯁꯤꯕ ꯐꯨꯝꯐꯝ ꯃꯣꯡꯐꯝꯅꯤ" ꯍꯥꯏꯗꯨꯅ ꯈꯨꯝꯂꯤ꯫ ꯃꯗꯨ ꯇꯥꯕꯗ ꯔꯣꯕꯥꯔꯠ ꯈꯪꯄ꯭ꯔꯦꯛ ꯍꯦꯛ ꯈꯪꯉꯤ꯫ ꯃꯁꯤꯒꯤ ꯃꯇꯨꯡ ꯕꯨꯁꯦꯟꯅ ꯍꯧꯖꯤꯛꯇꯤ ꯖꯦꯝꯁꯟꯒꯤ ꯃꯌꯨꯝ ꯑꯗꯨꯒꯤ ꯑꯀꯣꯏꯕꯗ ꯂꯩꯏ ꯑꯃ ꯆꯤꯡꯉꯤ꯫ ꯑꯗꯨꯗꯨꯒ ꯍꯥꯏꯔꯛꯂꯤ, "ꯍꯣꯔꯦꯟ ꯑꯩꯈꯣꯏꯅ ꯂꯩꯕꯥꯛ ꯇꯧꯕ ꯍꯦꯛ ꯍꯧꯔꯛꯄꯒ ꯃꯐꯝ ꯑꯁꯤꯗ ꯀꯤꯔ ꯀꯤꯔꯕ ꯁꯥꯍꯨꯝ ꯀꯌꯥ ꯂꯥꯛꯀꯅꯤ꯫ ꯑꯗꯨꯒ ꯃꯐꯝ ꯑꯁꯤꯗ ꯑꯀꯟꯕ ꯅꯣꯡꯁꯨ ꯍꯩꯊꯔꯛꯀꯅꯤ꯫ ꯃꯗꯣ ꯅꯈꯣꯏ ꯑꯍꯨꯝꯅ ꯁꯤꯠꯀꯗꯕꯅꯤ꯫ ꯑꯗꯨꯒ ꯂꯩꯕꯥꯛ ꯑꯁꯤꯕꯨ ꯇꯧꯕꯒꯤ ꯊꯕꯛꯇꯤ ꯑꯩꯅ ꯇꯧꯔꯛꯀꯦ꯫" ꯑꯁꯨꯝꯅ ꯍꯥꯏꯔꯒ ꯍꯥꯏꯅꯔꯕ ꯃꯇꯨꯡꯗ ꯍꯧꯖꯤꯛꯇꯤ ꯌꯨꯝ ꯑꯗꯨꯒꯤ ꯑꯀꯣꯏꯕꯗꯣ ꯂꯩꯕꯥꯛ ꯇꯧꯕ ꯍꯧꯔꯛꯂꯦ꯫ ꯃꯇꯝ ꯑꯗꯨꯗ ꯔꯣꯕꯥꯔꯠ, ꯃꯣꯍꯦꯟ, ꯁꯨꯟꯗꯔ ꯃꯈꯣꯏ ꯑꯍꯨꯝꯅ ꯍꯥꯏꯅꯩ, "ꯅꯨꯃꯤꯠꯅ ꯇꯔꯪ ꯇꯔꯪ ꯊꯣꯛꯂꯤꯕ, ꯅꯣꯡ ꯕꯤꯟꯗꯨ ꯑꯃ ꯐꯥꯎꯕ ꯎꯗꯕ ꯑꯁꯤꯗ ꯀꯗꯥꯏꯗꯒꯤ ꯅꯣꯡꯅꯣ ꯃꯥꯅ ꯇꯥꯔꯛꯀꯅꯤꯗꯅ ꯊꯋꯥꯏ ꯋꯥꯖꯔꯤꯕꯁꯤꯕꯣ? ꯑꯣꯏꯔꯣꯏ ꯄꯥꯔꯣꯏꯗꯕ꯫" ꯑꯁꯨꯝꯅ ꯍꯥꯏꯅꯗꯨꯅ ꯂꯩꯔꯤꯉꯩ ꯈꯪꯍꯧꯗꯅ ꯂꯩꯆꯤꯟ ꯅꯣꯡꯐꯥꯏ ꯊꯥꯡꯖꯤꯜꯂꯛꯂꯦ꯫ ꯑꯗꯨꯒ ꯍꯧꯖꯤꯛꯇ ꯇꯔꯨ ꯇꯔꯨꯅ ꯊꯣꯛꯂꯝꯕ ꯅꯨꯃꯤꯠ ꯑꯗꯣ ꯊꯣꯛꯅ ꯊꯣꯛꯅ ꯅꯣꯡ ꯑꯀꯟꯕ ꯃꯑꯣꯡꯗ ꯆꯨꯁꯤꯜꯂꯛꯈꯤ꯫ ꯅꯣꯡ ꯆꯨꯅ ꯆꯨꯅ ꯅꯣꯡ ꯃꯪꯁꯤꯜꯂꯛꯂꯦ꯫ ꯃꯇꯝ ꯑꯗꯨꯗ ꯔꯣꯕꯥꯔꯠꯅ, "ꯀꯔꯤꯅꯣꯅꯦ? ꯅꯣꯡ ꯃꯪꯂꯕ ꯃꯇꯨꯡꯗ ꯅꯣꯡ ꯆꯨꯒꯗꯕꯅꯤ, ꯑꯗꯨꯒ ꯅꯣꯡ ꯆꯨꯅ ꯆꯨꯅ ꯅꯣꯡ ꯃꯪꯁꯤꯜꯂꯛꯄꯁꯤꯗꯤ ꯉꯁꯤꯅ ꯑꯍꯥꯟꯕ ꯊꯦꯡꯅꯩ" ꯍꯥꯏꯗꯨꯅ ꯃꯈꯣꯏ ꯋꯥꯔꯤ ꯁꯥꯟꯅꯔꯤ꯫ ꯃꯇꯝ ꯑꯗꯨꯗ ꯕꯨꯁꯦꯟꯅ, "ꯅꯈꯣꯏ ꯋꯥꯔꯦꯝ ꯉꯥꯡꯗꯨꯅ ꯂꯩꯔꯒꯅꯨ, ꯏꯁꯤꯡꯁꯦ ꯖꯔ ꯖꯔ ꯊꯥꯡꯒꯠꯂꯛꯀꯅꯤ, ꯃꯔꯝ ꯑꯗꯨꯅ ꯑꯩꯅ ꯇꯧꯔꯤꯕ ꯀꯣꯝ ꯑꯁꯤꯗꯒꯤ ꯅꯈꯣꯏꯅ ꯏꯁꯤꯡ ꯑꯁꯦ ꯁꯤꯠꯇꯣꯛꯂꯣ" ꯍꯥꯏꯗꯨꯅ ꯍꯥꯏꯔꯛꯄꯗꯒꯤ ꯃꯈꯣꯏ ꯑꯍꯨꯝ ꯆꯪꯗꯨꯅ ꯁꯤꯠꯂꯤ꯫ ꯃꯇꯝ ꯑꯗꯨꯗ ꯔꯣꯕꯥꯔꯠꯅ ꯏꯁꯤꯡ ꯃꯔꯨ 10ꯃꯨꯛꯁꯤꯗꯤ ꯏꯊꯟꯗꯅ ꯁꯤꯠꯄꯤꯒꯦ ꯍꯥꯏꯗꯨꯅ ꯁꯤꯠꯂꯤ꯫ ꯑꯗꯨꯕꯨ ꯏꯁꯤꯡ ꯑꯗꯣ ꯖꯣꯔꯣ ꯖꯣꯔꯣ ꯑꯁꯨꯝ ꯏꯁꯤꯡ ꯆꯪꯁꯤꯜꯂꯛꯄꯅ ꯃꯍꯥꯛꯅ ꯁꯤꯠꯂꯤꯕꯗꯣ ꯏꯀꯥꯟ ꯀꯥꯟꯅꯗꯕꯒꯨꯝ ꯇꯧꯁꯤꯜꯂꯛꯂꯤ꯫ ꯃꯇꯝ ꯑꯗꯨꯗ ꯕꯨꯁꯟꯅ, "ꯅꯈꯣꯏ ꯑꯩꯅ ꯍꯥꯏꯕꯁꯦ ꯀꯔꯤꯃꯠꯇ ꯒ꯭ꯌꯥꯟ ꯇꯥꯗ꯭ꯔꯕ ꯃꯥꯜꯂꯦ" ꯍꯥꯏꯔꯛꯄꯗꯒꯤ ꯃꯣꯍꯦꯟ ꯑꯃꯗꯤ ꯁꯨꯟꯗꯔꯁꯨ ꯌꯥꯎꯁꯤꯜꯂꯛꯇꯨꯅ ꯏꯁꯤꯡ ꯑꯗꯣ ꯄꯔꯞ ꯄꯔꯞ ꯁꯤꯠꯂꯤ꯫ ꯃꯈꯣꯏ ꯑꯍꯨꯝ ꯆꯪꯗꯨꯅ ꯏꯁꯤꯡ ꯑꯗꯣ ꯁꯤꯠꯂꯕꯗꯨ ꯐꯥꯎꯕꯗ ꯏꯁꯤꯡꯗꯣ ꯆꯪꯁꯤꯜꯂꯛꯄꯅ ꯍꯦꯟꯖꯤꯜꯂꯛꯄꯒꯨꯝ ꯇꯧꯔꯤ꯫ ꯑꯗꯨꯕꯨ ꯕꯨꯁꯟ ꯇꯧꯕ ꯂꯦꯞꯇꯦ꯫ ꯑꯁꯨꯝꯅ ꯃꯍꯥꯛꯅ ꯆꯤꯡꯅ ꯆꯤꯡꯅꯕ ꯃꯐꯝꯁꯤꯡ ꯑꯗꯣ ꯑꯁꯨꯝ ꯑꯁꯨꯝ ꯍꯣꯒꯥꯏꯔꯛꯇꯨꯅ ꯍꯧꯖꯤꯛꯇꯤ ꯃꯐꯝ ꯃꯐꯝ ꯀꯌꯥꯗ ꯀꯣꯝꯒꯤ ꯀꯣꯝ ꯉꯥꯛꯇ ꯉꯥꯏꯈꯠꯂꯛꯂꯤ꯫ ꯃꯇꯝ ꯑꯁꯤ ꯐꯥꯎꯕꯗ ꯕꯨꯁꯟꯅ ꯄꯥꯝꯂꯤꯕ ꯈꯨꯠ ꯑꯗꯣ ꯍꯧꯖꯤꯛ ꯐꯥꯎꯕ ꯐꯪꯗ꯭ꯔꯤ꯫ ꯃꯁꯤꯗꯒꯤꯗꯤ ꯃꯈꯣꯏ ꯋꯥꯔꯛꯂꯗꯨꯅ ꯕꯨꯁꯟꯗ ꯔꯣꯕꯥꯔꯠꯅ ꯍꯥꯏꯔꯤ, "ꯏꯌꯥꯝꯕ, ꯑꯩꯈꯣꯏ ꯋꯥꯕꯅ ꯂꯣꯏꯔꯦ꯫ ꯏꯌꯥꯝꯕ, ꯉꯥꯏꯍꯥꯛ ꯄꯣꯊꯥꯈꯤꯁꯤ꯫" "ꯑꯣꯏ, ꯃꯇꯧ ꯀꯔꯝꯅ ꯄꯣꯊꯥꯒꯗꯧꯔꯤꯕꯅꯣ? ꯅꯈꯣꯏꯅ ꯍꯦꯛ ꯄꯣꯊꯥꯈꯤꯕꯗ ꯃꯐꯝ ꯑꯁꯤ ꯏꯁꯤꯡꯅ ꯄꯤꯛ ꯊꯟꯈ꯭ꯔꯒꯗꯕꯅꯤ꯫ ꯑꯗꯨꯅ ꯄꯣꯊꯥꯒꯅꯨ, ꯁꯤꯠꯂꯨ꯫" "ꯑꯁ, ꯑꯗꯨꯕꯨ ꯏꯌꯥꯝꯕ, ꯃꯐꯝꯁꯦ ꯏꯁꯤꯡ ꯁꯨꯝ ꯆꯦꯟꯁꯤꯜꯂꯛꯂꯦ꯫ ꯑꯩꯈꯣꯏ ꯌꯥꯝ ꯋꯥꯕꯅ ꯂꯣꯏꯔꯦ꯫" ꯑꯗꯨꯝꯅ ꯍꯥꯏꯔꯛꯄꯗ ꯃꯣꯍꯦꯟꯅ ꯏꯁꯤꯡ ꯆꯦꯟꯁꯤꯜꯂꯛꯇꯅꯕ ꯃꯈꯣꯏꯅ ꯇꯧꯔꯤꯕ ꯃꯐꯝ ꯑꯁꯤꯒꯤ ꯑꯀꯣꯏꯕꯁꯦ ꯃꯈꯣꯏꯅ ꯀꯣꯊꯣꯔꯛꯂꯤꯕ ꯂꯩꯕꯥꯛ ꯑꯁꯤꯅ ꯄꯜꯂꯤ ꯑꯣꯏꯅ ꯈꯥꯒꯠꯂꯁꯤ ꯍꯥꯏꯗꯨꯅ ꯍꯥꯏꯔꯛꯄꯗꯒꯤ ꯃꯗꯨꯅ ꯐꯒꯅꯤ ꯍꯥꯏꯗꯨꯅ ꯄꯜꯂꯤ ꯈꯥꯒꯠꯂꯛꯂꯤ꯫ ꯃꯇꯝ ꯑꯁꯤꯗ ꯈꯪꯍꯧꯗꯅ ꯅꯨꯃꯤꯗꯥꯡ ꯋꯥꯏꯔꯝꯒꯤ ꯃꯇꯝꯒꯨꯝ ꯖꯔ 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 ꯃꯝꯁꯤꯜꯂꯛꯈꯤ꯫ ꯁꯨꯟꯗꯔ "ꯀꯔꯤꯅꯣꯅꯦ ꯇꯧꯔꯤꯕꯁꯤꯕꯨ?" ꯍꯥꯏꯗꯨꯅ ꯃꯍꯥꯛꯀꯤ ꯃꯣꯕꯥꯏꯜꯗ ꯄꯨꯡ ꯌꯦꯡꯂꯨꯕꯗꯗꯤ ꯅꯨꯡꯊꯤꯜꯒꯤ ꯄꯨꯡ 12:30 ꯈꯔ ꯍꯦꯟꯕꯗꯃꯛ ꯉꯥꯏꯔꯝꯂꯤ꯫ ꯑꯗꯨꯒ ꯅꯨꯃꯤꯗꯥꯡ ꯋꯥꯏꯔꯝꯒꯨꯝ ꯃꯝꯁꯤꯜꯂꯛꯄ ꯑꯁꯤꯗ ꯁꯨꯟꯗꯔ ꯄꯥꯈꯠꯂꯛꯂꯤ꯫ ꯑꯗꯨꯒ ꯕꯨꯁꯦꯟꯗ ꯑꯣꯟꯁꯤꯟꯗꯨꯅ, "ꯏꯌꯥꯝꯕ, ꯅꯨꯃꯤꯠ ꯇꯥꯁꯤꯜꯂꯛꯂꯤꯕꯁꯤꯕꯨ ꯀꯔꯤꯒꯤꯅꯣ? ꯅꯨꯃꯤꯠ ꯇꯥꯒꯗꯕ ꯃꯇꯝꯗꯤ ꯌꯥꯝꯅ ꯋꯥꯠꯂꯤ" ꯍꯥꯏꯔꯤ꯫ ꯃꯇꯝ ꯑꯗꯨꯗ ꯕꯨꯁꯟ ꯌꯥꯝꯅ ꯍꯧꯅ ꯍꯧꯅ ꯅꯣꯛꯂꯒ, "ꯏꯅꯥꯎꯁꯥ, ꯍꯟꯕ ꯂꯩꯇꯅ ꯇꯧꯒꯗꯕꯅꯤ꯫ ꯍꯧꯖꯤꯛ ꯑꯩꯈꯣꯏꯅ ꯇꯧꯔꯤꯕ ꯄꯣꯠꯁꯛ ꯑꯁꯦ ꯐꯪꯒꯗꯕ ꯈꯔ ꯈꯖꯤꯛꯇꯃꯛ ꯉꯥꯏꯁꯤꯜꯂꯛꯂꯤ꯫ ꯃꯗꯣ ꯐꯪꯈꯤꯗꯅꯕꯒꯤꯗꯃꯛꯇ ꯃꯈꯣꯏꯅ ꯇꯧꯔꯛꯂꯤꯕ ꯆꯂꯥꯛꯅꯤ꯫ ꯑꯀꯤ ꯑꯀꯤꯕ ꯁꯞꯇ꯭ꯔ ꯀꯌꯥ ꯇꯧꯔꯛꯀꯅꯤ꯫ ꯅꯈꯣꯏ ꯀꯤꯒꯅꯨꯀꯣ꯫" ꯑꯁꯨꯝꯅ ꯍꯥꯏꯔꯒ ꯂꯩꯕꯥꯛ ꯑꯗꯣ ꯇꯧꯈꯥꯏꯕ ꯂꯦꯞꯇꯦ꯫ ꯋꯥꯔꯕꯁꯨ ꯋꯥꯅ ꯃꯣꯍꯦꯟ, ꯁꯨꯟꯗꯔ, ꯔꯣꯕꯥꯔꯠ ꯃꯈꯣꯏ ꯑꯍꯨꯝꯗꯨꯁꯨ ꯌꯥꯝꯅ ꯀꯟꯅ ꯏꯁꯤꯡ ꯁꯤꯠꯄ ꯌꯥꯎ, ꯄꯜꯂꯤ ꯊꯣꯡꯒꯠꯄ ꯌꯥꯎ ꯇꯧꯗꯨꯅ ꯍꯧꯖꯤꯛꯇꯤ ꯂꯦꯞꯄ ꯂꯩꯇꯅ ꯇꯧꯁꯤꯜꯂꯛꯂꯤ꯫ ꯃꯇꯝ ꯑꯗꯨꯗ ꯈꯪꯍꯧꯗꯅ ꯅꯨꯃꯤꯗꯥꯡ ꯑꯍꯤꯡꯒꯨꯝ ꯃꯝꯁꯤꯜꯂꯛꯈ꯭ꯔꯦ꯫ ꯃꯈꯣꯏꯅ ꯇꯧꯔꯤꯕ ꯃꯐꯝ ꯑꯗꯨꯒꯤ ꯑꯀꯣꯏꯕꯗ ꯀꯅꯥꯒꯨꯝꯕ ꯈꯔ ꯆꯦꯟꯕꯒꯤ ꯈꯣꯟꯖꯦꯜ ꯇꯥꯔꯛꯂꯤ, ꯑꯗꯨꯒ ꯂꯥꯎ ꯈꯣꯡꯕ ꯑꯃꯗꯤ ꯀꯔꯤꯅꯣ ꯈꯪꯗꯕ ꯈꯣꯟꯖꯦꯜꯅ ꯃꯈꯣꯏꯒꯤ ꯑꯀꯣꯏꯕ ꯑꯗꯨꯗ ꯀꯣꯏꯆꯦꯟ ꯆꯦꯟꯕꯒꯤ ꯀꯤꯔ ꯀꯤꯔꯕ ꯈꯣꯟꯖꯦꯜ ꯀꯌꯥ ꯇꯥꯔꯛꯂꯤ꯫ ꯅꯣꯡꯁꯨ ꯀꯟꯅ ꯀꯟꯅ ꯈꯥꯛꯂꯤ꯫ ꯁꯨꯟꯗꯔꯅ ꯃꯍꯥꯛꯅ ꯇꯧꯔꯤꯕ ꯊꯕꯛ ꯑꯗꯣ ꯈꯤꯇꯪ ꯂꯦꯞꯇꯨꯅ ꯃꯊꯛꯂꯣꯝꯗ ꯀꯣꯏꯂꯩ ꯂꯩꯗꯨꯅ ꯌꯦꯡꯂꯛꯄꯗ ꯅꯣꯡ ꯑꯃꯨꯛꯇꯪ ꯈꯥꯛꯄꯒꯤ ꯃꯩꯉꯥꯟꯗ ꯍꯅꯨꯕꯤꯒꯤ ꯁꯛꯇꯝ ꯑꯃ ꯃꯈꯨꯠ ꯅꯥꯀꯟ ꯅꯥꯝꯃ ꯇꯠꯂꯒ ꯃꯈꯣꯏꯅ ꯇꯧꯔꯤꯕꯗꯨꯗ ꯃꯃꯤꯠ ꯏꯂꯪ ꯂꯪꯅ ꯌꯦꯡꯗꯨꯅ ꯂꯩꯔꯤꯕꯗꯨ ꯎꯕꯗ ꯁꯨꯟꯗꯔ ꯈꯪꯄ꯭ꯔꯦꯛ ꯈꯪꯉꯤ꯫ "ꯚꯨꯠ ꯊꯣꯛꯑꯦ, ꯚꯨꯠ ꯊꯣꯛꯑꯦ" ꯍꯥꯏꯗꯨꯅ ꯂꯥꯎꯔꯒ ꯃꯣꯍꯦꯟꯗ ꯐꯟ ꯆꯣꯡꯈꯠꯂꯤ꯫ ꯃꯣꯍꯦꯟꯅ, "ꯊꯣꯔꯥꯏ ꯃꯆꯥ, ꯅꯪꯕꯨ ꯆꯣꯡꯊꯧꯅꯦꯍꯦ, ꯋꯥꯏꯅꯦꯍꯦ" ꯍꯥꯏꯔꯒ ꯊꯣꯛ ꯀꯥꯎꯊꯩ꯫ ꯔꯣꯕꯥꯔꯠꯅ, "ꯁꯨꯟꯗꯔꯒꯤ ꯍꯧꯅꯕꯤ ꯇꯧꯔꯛꯂꯦ, ꯇꯧꯔꯛꯂꯦ" ꯍꯥꯏꯗꯨꯅ ꯃꯍꯥꯛꯇꯤ ꯄꯜꯂꯤ ꯈꯥꯒꯠꯄꯗꯨ ꯂꯦꯞꯇꯦ꯫ ꯃꯇꯝ ꯑꯗꯨꯗ ꯕꯨꯁꯦꯟꯅ, "ꯍꯣꯏ, ꯅꯈꯣꯏꯒꯤ ꯅꯃꯤꯠꯇ ꯆꯨꯔꯤ ꯄꯥꯔꯤ ꯄꯪꯎꯗ ꯎꯔꯛꯀꯅꯤ, ꯃꯗꯣ ꯀꯤꯒꯅꯨ꯫ ꯁꯦ, ꯌꯧꯒꯗꯕ ꯈꯛꯇ ꯉꯥꯏꯔꯕꯅꯤ꯫" ꯑꯁꯨꯝꯅ ꯍꯥꯏꯔꯒ ꯇꯧꯕꯗꯤ ꯁꯨꯡꯂꯦꯞ ꯂꯦꯞꯇꯦ꯫ ꯃꯇꯝ ꯑꯗꯨꯗ ꯃꯣꯍꯦꯟꯅ, "ꯑꯩꯈꯣꯏꯅ ꯇꯧꯔꯤꯕꯁꯤꯕꯨ ꯀꯔꯤꯅꯣ? ꯁꯅꯥ ꯂꯨꯄꯥ ꯐꯪꯅꯕꯁꯨ ꯅꯠꯇꯕꯁꯤꯗ" ꯍꯥꯏꯗꯨꯅ ꯌꯥꯝꯅ ꯃꯊ꯭ꯋꯥꯏ ꯋꯥꯖꯔꯤ꯫ ꯃꯁꯤꯒꯤ ꯃꯇꯨꯡ ꯃꯈꯣꯏꯅ ꯇꯧꯕ ꯌꯥꯕ ꯇꯧꯔꯛꯄꯗ ꯕꯨꯁꯦꯟꯅ ꯐꯤ ꯃꯌꯨꯝ ꯑꯃ ꯂꯩꯔꯝꯕꯗꯨ ꯊꯦꯡꯅꯔꯤ꯫ ꯃꯗꯨ ꯊꯦꯡꯅꯕꯗꯨꯗ ꯕꯨꯁꯦꯟꯅ, "ꯀꯔꯤꯅꯣ ꯁꯤꯗꯤ?" ꯑꯁꯨꯝꯅ ꯍꯥꯏꯔꯒ ꯍꯥꯡꯗꯣꯛꯇꯨꯅ ꯌꯦꯡꯂꯨꯕꯗ ꯁꯔꯨ ꯁꯔꯥꯡ ꯑꯃ ꯑꯣꯏꯗꯨꯅ ꯂꯩꯔꯝꯈꯤ꯫ ꯃꯗꯨ ꯎꯕꯗ ꯕꯨꯁꯟ ꯌꯥꯝꯅ ꯍꯔꯥꯎꯈꯤ꯫ "ꯏꯅꯥꯎꯁꯥ, ꯍꯧꯖꯤꯛꯇꯤ ꯏꯕꯣꯛꯀꯤ ꯈꯨꯠ ꯑꯗꯣ ꯐꯪꯂꯦ꯫ ꯍꯧꯖꯤꯛ ꯋꯥꯠꯂꯤꯕ ꯍꯥꯏꯕꯕꯨ ꯈꯨꯗꯣꯞ ꯑꯗꯨ ꯈꯛꯇꯃꯛ ꯉꯥꯏꯔꯦ" ꯍꯥꯏꯔꯛꯄꯗ ꯔꯣꯕꯥꯔꯠ, ꯃꯣꯍꯦꯟ ꯑꯃꯗꯤ ꯁꯨꯟꯗꯔ "ꯍꯥ" ꯑꯃꯨꯛꯀꯗ ꯆꯞ ꯃꯥꯟꯅꯅ ꯍꯥꯏꯔꯒ ꯏꯁꯤꯡ ꯃꯔꯛ ꯑꯗꯨꯗ ꯆꯄꯨꯛ ꯂꯥꯎꯅ ꯐꯝꯊꯩ꯫ ꯕꯨꯁꯟꯅ "ꯀꯩꯗꯧꯔꯒꯦꯅꯦꯍꯦ?" ꯍꯥꯏꯗꯨꯅ ꯍꯪꯂꯛꯄꯗ ꯔꯣꯕꯥꯔꯠꯅ "ꯑꯗꯨꯛ ꯆꯥꯎꯈ꯭ꯔꯕ ꯈꯨꯠ ꯃꯀꯛꯇꯨꯃ ꯊꯤꯅꯕ ꯍꯣꯠꯅꯕꯗ ꯑꯩꯈꯣꯏꯗꯤ ꯊꯤ ꯃꯣꯏ ꯆꯤꯠꯂꯦ, ꯑꯗꯨꯒ ꯀꯨꯞꯈ꯭ꯔꯕ ꯈꯨꯗꯣꯞꯇꯨ ꯑꯃꯨꯛ ꯊꯤꯒꯗꯧꯔꯤꯕ?" ꯑꯁꯨꯝꯅ ꯍꯥꯏꯔꯛꯄꯗ ꯕꯨꯁꯦꯟꯅ ꯅꯣꯛꯂꯒ, "ꯍꯥꯏ ꯑꯄꯪꯕ ꯁꯥ, ꯈꯨꯠ ꯑꯁꯤꯅ ꯈꯨꯗꯣꯞ ꯑꯗꯨꯒꯤ ꯂꯩꯐꯝ ꯇꯥꯛꯂꯛꯀꯗꯧꯔꯤꯕꯅꯤ꯫" ꯑꯁꯨꯝꯅ ꯍꯥꯏꯔꯒ ꯃꯍꯥꯛꯀꯤ ꯈꯥꯎꯗꯒꯤ ꯑꯃꯨꯕ ꯂꯪ ꯑꯃ ꯂꯧꯊꯣꯔꯛꯂꯤ꯫ ꯑꯗꯨꯗꯨꯒ ꯂꯪ ꯑꯗꯣ ꯍꯧꯖꯤꯛꯇꯤ ꯈꯨꯠ ꯑꯗꯨꯗ ꯀꯤꯁꯜꯂꯒ, "ꯍꯥꯏ ꯍꯥꯏ, ꯅꯍꯥꯛꯀꯤ ꯅꯄꯣꯠ ꯑꯣꯏꯔꯤꯕ ꯈꯨꯗꯣꯞ ꯑꯗꯨ ꯊꯤꯖꯔꯨ ꯆꯠꯂꯨ" ꯑꯁꯨꯝꯅ ꯍꯥꯏꯔꯒ ꯊꯥꯗꯣꯛꯈꯤ꯫ ꯑꯁꯨꯝꯅ ꯊꯥꯗꯣꯛꯈꯤꯕ ꯑꯗꯨꯗ ꯈꯨꯠ ꯑꯗꯣ ꯃꯁꯥ ꯃꯇꯣꯝꯇ ꯄꯤꯔꯤꯛ ꯄꯤꯔꯤꯛ ꯂꯥꯎꯅ ꯈꯨꯠꯁꯥꯁꯤꯡ ꯑꯗꯣ ꯂꯦꯡꯉꯛꯂꯒ ꯈꯣꯔꯣ ꯈꯣꯔꯣ ꯈꯣꯠꯂꯒ ꯆꯦꯟꯈ꯭ꯔꯦ꯫ ꯑꯗꯨꯗꯨꯒ ꯈꯨꯗꯣꯞ ꯑꯗꯨꯅ ꯂꯩꯕ ꯖꯒꯥ ꯑꯗꯨꯗ ꯈꯨꯕꯥꯛ ꯑꯗꯨꯅ, ꯍꯥꯏꯕꯗꯤ ꯈꯨꯠꯁꯥ ꯃꯀꯛꯁꯤꯡ ꯑꯗꯨꯅ ꯈꯣꯠꯄ ꯍꯧꯈꯤ꯫ ꯃꯗꯨ ꯎꯕꯗ ꯕꯨꯁꯟꯗꯣ ꯆꯦꯟꯁꯤꯟꯈꯤ, ꯑꯗꯨꯒ "ꯏꯅꯥꯎꯁꯥ, ꯂꯥꯎꯍꯩ" ꯍꯥꯏꯗꯨꯅ ꯀꯧꯁꯤꯜꯂꯛꯂꯤ꯫ ꯑꯗꯨꯗꯒꯤꯗꯤ ꯃꯈꯣꯏꯅ ꯃꯐꯝ ꯑꯗꯣ ꯇꯧꯈꯥꯏꯕ ꯍꯧꯔꯛꯄꯗ ꯈꯪꯍꯧꯗꯅ ꯁꯨꯟꯗꯔꯒꯤ ꯃꯇꯨꯡꯗ ꯀꯅꯥꯒꯨꯝꯕ ꯑꯃꯅ ꯂꯦꯞꯂꯒ "ꯍꯩ" ꯍꯥꯏꯗꯨꯅ ꯀꯧꯔꯛꯄꯗ ꯁꯨꯟꯗꯔꯅ "ꯀꯅꯥꯅꯣ?" ꯍꯥꯏꯗꯨꯅ ꯂꯩꯊꯣꯛꯂꯨꯕꯗ ꯃꯨꯁꯤꯟ ꯃꯨꯟꯅ ꯋꯥꯡꯖꯤꯡ ꯋꯥꯡꯅ ꯃꯤꯑꯣꯏ ꯑꯃ ꯂꯦꯞꯂꯒ ꯂꯩꯔꯝꯂꯤ꯫ ꯁꯨꯟꯗꯔꯅ "ꯑꯦ, ꯀꯩꯅꯣ ꯁꯤꯗꯤ?" ꯑꯁꯨꯝꯅ ꯍꯥꯏꯕꯒ ꯈꯪꯍꯧꯗꯦ, ꯁꯨꯟꯗꯔꯒꯤ ꯊꯕꯥꯛꯇ ꯁꯥꯐꯨ ꯀꯟꯅ ꯅꯨꯄꯥ ꯑꯃꯨꯕ ꯑꯋꯥꯡꯕ ꯑꯃ ꯂꯦꯞꯂꯝꯂꯤꯕ ꯑꯗꯨꯅ ꯀꯔꯤꯒꯨꯝꯕ ꯄꯣꯠꯁꯛ ꯑꯃꯅ ꯊꯣꯝꯒꯥꯏꯔꯛꯄꯗ ꯁꯨꯟꯗꯔ ꯄꯥꯏꯊꯣꯛꯇꯨꯅ ꯇꯥꯏ꯫ ꯂꯩꯈꯣꯝ ꯃꯔꯛ ꯑꯗꯨꯗ, ꯏꯁꯤꯡ ꯃꯔꯛ ꯑꯗꯨꯗ ꯆꯕꯨꯛ ꯂꯥꯎꯅ ꯇꯥꯁꯟꯕꯗꯨꯗ ꯁꯨꯟꯗꯔ ꯁꯣꯔ ꯐꯨꯟꯗꯨꯅ "ꯏ" ꯍꯥꯏꯗꯨꯅ ꯏꯁꯤꯡ ꯃꯔꯛ ꯑꯗꯨꯗ ꯎꯞꯁꯤꯟꯈꯤ꯫ ꯃꯣꯍꯦꯟ ꯆꯦꯟꯁꯤꯜꯂꯛꯇꯨꯅ ꯁꯨꯟꯗꯔꯕꯨ ꯂꯣꯡꯊꯣꯛꯍꯜꯂꯤ, ꯑꯗꯨꯒ "ꯀꯩꯗꯧꯔꯒꯦ ꯁꯨꯟꯗꯔ? ꯁꯨꯟꯗꯔ, ꯀꯩꯗꯧꯔꯒꯦ ꯅꯪꯕꯣ?" ꯑꯗꯨꯝꯅ ꯍꯥꯏꯔꯛꯄꯗ ꯁꯨꯟꯗꯔꯅ ꯈꯨꯗꯣꯝꯕꯤ ꯊꯤꯜꯂꯤ꯫ ꯃꯍꯥꯛꯅ ꯑꯗꯨꯝꯅ ꯈꯨꯗꯣꯝꯕꯤ ꯊꯤꯜꯂꯛꯄꯗꯗꯤ ꯀꯅꯥꯁꯨ ꯂꯩꯔꯝꯗꯦ꯫ ꯃꯣꯍꯦꯟꯅ "ꯀꯅꯥꯁꯨ ꯂꯩꯇꯦ, ꯀꯩꯗꯧꯔꯒꯦ?" ꯍꯥꯏꯗꯨꯅ ꯁꯨꯟꯗꯔꯗ ꯍꯪꯂꯤ꯫ ꯔꯣꯕꯥꯔꯠꯁꯨ ꯆꯦꯟꯁꯤꯜꯂꯛꯂꯤ꯫ ꯃꯁꯤꯗꯒꯤꯗꯤ ꯔꯣꯕꯥꯔꯠꯅ ꯁꯨꯟꯗꯔꯕꯨ ꯂꯣꯡꯈꯥꯛ ꯂꯣꯡꯅ ꯍꯤꯞꯊꯣꯛꯍꯜꯂꯒ ꯃꯍꯥꯛꯀꯤ ꯊꯕꯥꯛ ꯑꯗꯨꯗ ꯃꯈꯨꯠꯅ ꯒꯤꯠ ꯒꯤꯠ ꯅꯝꯃꯤ꯫ ꯁꯣꯝꯗ ꯊꯕꯥꯛ ꯅꯥꯕꯒꯤ ꯈꯔꯒ ꯋꯥꯔꯤꯉꯩꯗꯨꯗ ꯔꯣꯕꯥꯔꯠ ꯑꯗꯨꯅ ꯅꯝꯁꯤꯜꯂꯛꯄꯗꯨꯗ ꯈꯪꯅꯥ ꯈꯪꯅꯥ ꯅꯥꯔꯤ꯫ ꯈꯪꯍꯧꯗꯦ, ꯁꯨꯟꯗꯔꯒꯤ ꯈꯨꯕꯥꯛꯅ ꯔꯣꯕꯥꯔꯠꯀꯤ ꯈꯖꯥꯏꯗ ꯌꯧꯔꯛꯈꯤꯕꯗꯣ꯫ ꯃꯁꯤꯗꯒꯤꯗꯤ ꯔꯣꯕꯥꯔꯠꯅ "ꯑꯦ, ꯀꯩꯗꯧꯔꯒꯦ?" ꯑꯁꯨꯝꯅ ꯍꯪꯂꯛꯄꯗ ꯁꯨꯟꯗꯔꯅ "ꯑꯩ, ꯃꯤꯅꯥꯏ ꯃꯆꯥ, ꯁꯣꯝꯗ ꯊꯕꯥꯛ ꯅꯥꯔꯤꯉꯩꯁꯤꯗ ꯅꯪꯅ ꯅꯝꯃꯤꯗꯣ ꯀꯔꯤꯅꯣ ꯍꯥꯏꯕꯅꯤꯗ?" ꯑꯗꯨꯝꯅ ꯍꯥꯏꯔꯛꯄꯗ ꯕꯨꯁꯦꯟ ꯍꯧꯅ ꯍꯧꯅ ꯅꯣꯛꯂꯛꯏ, ꯑꯗꯨꯒ "ꯍꯧꯖꯤꯛꯇꯤ ꯊꯕꯛ ꯄꯨꯝꯅꯃꯛ ꯃꯥꯏ ꯄꯥꯛꯂꯦ" ꯍꯥꯏꯗꯨꯅ ꯂꯥꯎꯔꯛꯂꯤ꯫ ꯑꯗꯨꯝꯅ ꯍꯦꯛ ꯂꯥꯎꯈꯤꯕꯒ ꯈꯪꯍꯧꯗꯦ, ꯕꯨꯁꯟꯒꯤ ꯇꯨꯡꯂꯣꯝꯗꯒꯤ ꯀꯅꯥꯒꯨꯝꯕ ꯃꯤꯑꯣꯏ ꯑꯃꯅ ꯃꯆꯤꯟ ꯇꯨꯝꯂꯕ ꯄꯣꯠ ꯑꯃꯅ ꯊꯤꯟꯅꯅꯕ ꯈꯪꯆꯦꯟ ꯆꯦꯟꯁꯤꯜꯂꯛꯄꯗ ꯃꯣꯍꯦꯟꯅ ꯃꯗꯨ ꯎꯕꯗꯒꯤ ꯃꯍꯥꯛꯅ ꯏꯁꯤꯠꯄꯒꯤ ꯄꯥꯏꯔꯤꯕ ꯕꯥꯇꯤꯜ ꯑꯗꯣ ꯂꯥꯛꯇꯨꯅ ꯂꯪꯉꯛꯄꯗ ꯉꯁꯥꯏꯒꯤ ꯕꯨꯁꯟꯒꯤ ꯃꯈꯣꯡꯗ ꯊꯣꯝꯕꯗꯒꯤ ꯕꯨꯁꯟ ꯈꯪꯅꯣꯟ ꯅꯣꯟꯊꯈꯤ, "ꯑꯦ!" ꯍꯥꯏꯗꯨꯅ꯫ ꯃꯇꯝ ꯑꯗꯨꯗ ꯃꯍꯥꯛꯀꯤ ꯃꯇꯨꯡꯗ ꯆꯦꯟꯁꯤꯜꯂꯛꯂꯤꯕ ꯑꯃꯨꯕ ꯑꯗꯣ ꯕꯨꯁꯟꯗ ꯂꯥꯟꯊꯣꯛꯇꯨꯅ ꯆꯦꯟꯈꯤ꯫ ꯃꯇꯝ ꯑꯗꯨꯗ ꯕꯨꯁꯟꯁꯨ ꯎꯔꯦ꯫ ꯍꯧꯖꯤꯛꯇꯤ ꯃꯍꯥꯛꯀꯤ ꯃꯁꯥꯗ ꯀꯔꯤꯒꯨꯝꯕ ꯑꯃ ꯇꯧꯔꯛꯀꯗꯧꯔꯦ ꯍꯥꯏꯕꯁꯤ ꯎꯕꯗꯒꯤ ꯕꯨꯁꯟꯅ, "ꯌꯥ, ꯃꯤ ꯎꯁꯤꯠꯇꯕ!" ꯑꯁꯨꯝꯅ ꯍꯥꯏꯔꯒ ꯈꯨꯠ ꯃꯀꯛ ꯁꯔꯨ ꯁꯔꯥꯡ ꯑꯗꯣ ꯇꯥꯞ ꯄꯥꯏꯈꯠꯂꯤ꯫ ꯑꯗꯨꯒ ꯈꯨꯠ ꯃꯁꯥ ꯑꯗꯣ ꯍꯧꯖꯤꯛ ꯑꯃꯨꯕ ꯑꯗꯨꯒꯤ ꯃꯥꯏꯀꯩꯔꯣꯝꯗ ꯊꯛ ꯊꯥꯡꯗꯣꯛꯇꯨꯅ ꯎꯠꯂꯤ꯫ ꯑꯗꯨꯒ ꯃꯍꯥꯛꯀꯤ ꯃꯕꯣꯛꯀꯤ ꯃꯃꯤꯡ ꯁꯣꯟꯗꯨꯅ, "ꯇꯨ, ꯑꯕꯣꯛ, ꯅꯪꯕꯨ ꯃꯥꯏꯊꯤꯕ ꯄꯤꯈꯤꯕ ꯖꯦꯝꯁꯟꯅꯤ!" ꯑꯁꯨꯝꯅ ꯍꯥꯏꯔꯨꯕꯗ ꯈꯨꯠ ꯃꯀꯛ ꯑꯗꯣ ꯈꯪꯍꯧꯗꯅ ꯄꯥꯏꯁꯤꯟꯈꯤ ꯑꯃꯨꯕ ꯃꯔꯛ ꯑꯗꯨꯗ꯫ ꯑꯗꯨꯒ ꯈꯨꯠ ꯃꯀꯛꯁꯤꯡ ꯑꯗꯨꯅ ꯑꯃꯨꯕ ꯑꯗꯨꯒꯤ ꯃꯔꯛꯇ ꯈꯨꯔꯣ ꯈꯨꯔꯣ ꯑꯣꯠꯈꯥꯏꯗꯨꯅ ꯍꯧꯖꯤꯛꯇꯤ ꯑꯃꯨꯕ ꯃꯩꯈꯨ ꯆꯕꯨꯜ ꯑꯗꯨꯕꯨ ꯃꯐꯝ ꯃꯔꯥꯡ ꯈꯪꯗꯅ ꯆꯥꯏꯊꯣꯛꯍꯟꯈꯤ꯫ ꯑꯗꯨꯒ ꯍꯧꯖꯤꯛꯇꯤ ꯁꯔꯨ ꯁꯔꯥꯡ ꯑꯣꯜꯂꯕ ꯈꯨꯠ ꯃꯀꯛ ꯑꯗꯨꯁꯨ ꯅꯣꯡ ꯃꯔꯛ ꯑꯗꯨꯒꯤ ꯂꯩꯈꯣꯝ ꯃꯔꯛ ꯑꯗꯨꯗ ꯇꯥꯗꯨꯅ ꯂꯩꯔꯦ꯫ ꯕꯨꯁꯟ ꯄꯔꯞ ꯄꯔꯞ ꯆꯪꯁꯤꯟꯗꯨꯅ ꯈꯨꯠ ꯃꯀꯛ ꯑꯗꯨꯕꯨ ꯄꯥꯏꯈꯠꯂꯤ꯫ ꯑꯗꯨꯒꯤ ꯃꯇꯨꯡꯗ ꯃꯍꯥꯛꯅ ꯐꯤ ꯑꯃ ꯂꯧꯊꯣꯛꯇꯨꯅ ꯇꯞꯅ ꯈꯨꯝꯖꯤꯟꯗꯨꯅ ꯌꯣꯝꯁꯤꯟꯈ꯭ꯔꯦ꯫ ꯈꯨꯗꯣꯞ ꯑꯗꯨꯁꯨ ꯈꯨꯠ ꯑꯗꯨꯒꯤ ꯈꯨꯅꯤꯡꯊꯧꯗ ꯁꯤꯖꯤꯟꯈ꯭ꯔꯦ꯫ ꯃꯇꯝ ꯑꯗꯨꯗ ꯁꯨꯟꯗꯔꯅ, "ꯀꯔꯤꯅꯣ ꯇꯧꯔꯤꯕꯁꯤꯕꯣ? ꯏꯚꯤꯜ ꯗꯦꯗꯀꯤ ꯈꯨꯠꯇꯨꯔꯣ ꯁꯤꯕꯣ? ꯍꯥꯏ, ꯇꯨꯝꯂꯦ꯫ ꯅꯪ ꯀꯩ ꯈꯪꯉꯤ? ꯃꯤ ꯃꯥꯏꯕꯔꯥ ꯀꯩꯅꯣꯝ ꯇꯧꯔꯤ ꯃꯁꯤ꯫" ꯑꯁꯨꯝꯅ ꯍꯥꯏꯅꯕꯗ ꯃꯣꯍꯦꯟꯅ, "ꯄꯩꯁꯥꯁꯨ ꯐꯪꯕ ꯅꯠꯇꯕ꯫ ꯌꯦꯡꯉꯨꯅꯦ, ꯈꯨꯠꯀꯥꯁꯤ ꯌꯦꯡꯉꯨꯅꯦ꯫ ꯉꯥꯡꯁꯪ ꯉꯥꯡꯂꯦ, ꯀꯨꯕꯥꯟ ꯍꯨꯔꯦꯕ ꯁꯤ ꯏꯁꯤꯡ ꯁꯤꯠꯄꯗ꯫ ꯈ꯭ꯋꯥꯡꯒꯁꯦ ꯑꯁ ꯅꯥꯕꯅ ꯌꯥꯗ꯭ꯔꯦ꯫ ꯃꯁꯤꯗꯤ ꯂꯥꯝꯗꯕꯅ ꯍꯦꯟꯅ ꯐꯩ꯫" ꯃꯇꯝ ꯑꯗꯨꯗ ꯁꯨꯟꯗꯔꯅ, "ꯂꯥꯛꯅꯤꯡꯈꯣꯕ, ꯍꯥ? ꯃꯊꯪꯗꯤꯅꯦ, ꯀꯗꯥꯏꯗꯅꯣꯃ ꯌꯥꯝꯅ ꯇꯝꯅꯕ ꯃꯐꯝ ꯑꯃꯗ ꯑꯃꯨꯛ ꯆꯠꯂꯒꯅ ꯀꯦꯝ ꯇꯧꯔꯨꯁꯤ꯫" ꯑꯁꯨꯝꯅ ꯉꯥꯡꯅꯔꯤꯕꯗꯨ ꯇꯥꯕꯗ ꯕꯨꯁꯟꯅ, "ꯏꯅꯥꯎꯁꯥ, ꯍꯧꯖꯤꯛꯇꯤ ꯏꯕꯣꯛꯀꯤ ꯃꯣꯡꯐꯝꯗ ꯆꯠꯂꯁꯤ꯫" ꯑꯁꯨꯝꯅ ꯍꯥꯏꯔꯛꯄꯗ ꯔꯣꯕꯥꯔꯠꯅ, "ꯍꯥ? ꯀꯔꯤ? ꯑꯕꯣꯛꯀꯤ ꯃꯣꯡꯐꯝꯗ?" ꯑꯗꯨꯝꯅ ꯍꯥꯏꯔꯛꯄꯗ ꯁꯨꯟꯗꯔꯅ, "ꯑꯩꯈꯣꯏꯗꯤ ꯁꯣꯏꯔꯦꯗꯅ ꯉꯁꯤ꯫" ꯑꯗꯨꯝꯅ ꯍꯥꯏꯔꯛꯄꯗꯨꯗ ꯕꯨꯁꯟꯅ, "ꯍꯧꯖꯤꯛꯇꯤ ꯀꯔꯤ ꯑꯃꯠꯇ ꯈꯜꯂꯨꯔꯒꯅꯨ꯫ ꯑꯕꯣꯛꯀꯤ ꯃꯊꯧ ꯃꯉꯝ ꯑꯩꯈꯣꯏꯅ ꯃꯇꯤꯛ ꯆꯥꯅ ꯄꯥꯡꯊꯣꯛꯄꯤꯔꯒꯗꯕꯅꯤ꯫ ꯃꯁꯤ ꯄꯨꯝꯅꯃꯛ ꯅꯈꯣꯏꯕꯨ ꯑꯕꯣꯛꯅ ꯀꯧꯔꯤꯕꯅꯤ꯫ ꯅꯈꯣꯏꯅ ꯑꯕꯣꯛꯀꯤ ꯃꯇꯦꯡ ꯄꯥꯡꯕꯤꯕꯒꯤꯗꯃꯛ ꯃꯗꯨꯒꯤ ꯃꯍꯩꯁꯨ ꯐꯪꯒꯅꯤ" ꯍꯥꯏꯗꯨꯅ ꯕꯨꯁꯟꯅ ꯍꯥꯏꯔꯤ꯫ ꯑꯗꯨꯝꯅ ꯋꯥꯔꯤ ꯁꯥꯟꯅꯔꯤꯉꯩ ꯅꯣꯡ ꯑꯗꯨꯁꯨ ꯍꯥꯡꯈ꯭ꯔꯦ꯫ ꯇꯞꯅ ꯇꯞꯅ ꯂꯩꯆꯤꯟ ꯅꯣꯡꯐꯥꯏꯁꯤꯡ ꯑꯗꯣ ꯍꯥꯏꯗꯣꯛꯈꯤꯕꯅ ꯅꯨꯡꯊꯤꯜꯒꯤ ꯃꯇꯝ ꯑꯗꯨꯗ ꯑꯣꯏꯔꯤ꯫ ꯃꯇꯝꯁꯤ ꯄꯨꯡ 1 ꯈꯔ ꯍꯦꯜꯂꯛꯂꯕꯅꯤ꯫ ꯉꯛꯄꯗ ꯊꯦꯡꯅꯕ ꯊꯧꯗꯣꯛ ꯑꯁꯤꯗ ꯃꯣꯍꯦꯟꯅ, "ꯁꯣꯏꯗ꯭ꯔꯦ, ꯁꯣꯏꯗ꯭ꯔꯦ, ꯃꯁꯤꯒꯤ ꯂꯝꯁꯦ ꯏꯚꯤꯜ ꯗꯦꯗꯀꯤ ꯂꯝꯗꯨꯗꯅꯤ꯫ ꯏꯚꯤꯜ ꯗꯦꯗꯀꯤ ꯂꯝꯗꯣ ꯅꯨꯃꯤꯠꯇꯣ ꯌꯥꯝꯅ ꯀꯨꯏꯅ ꯀꯨꯏꯅ ꯇꯥꯏ, ꯑꯗꯨꯒꯅꯦ ꯅꯣꯡ ꯉꯥꯟꯕꯗꯤꯅꯦ ꯄꯨꯡ 1-2 ꯈꯛꯇꯅꯤ꯫" ꯑꯁꯨꯝꯅ ꯃꯈꯣꯏꯅ ꯋꯥꯔꯤ ꯁꯥꯟꯅꯔꯤꯉꯩ ꯕꯨꯁꯦꯟꯗꯤ ꯃꯍꯥꯛ ꯄꯥꯏꯔꯤꯕ ꯌꯣꯝꯄꯥꯛ ꯑꯗꯣ ꯊꯥꯡꯒꯠꯇꯨꯅ ꯆꯠꯈ꯭ꯔꯦ꯫ "ꯏꯅꯥꯎꯁꯥ, ꯑꯩꯒꯤ ꯇꯨꯡ ꯏꯜꯂꯛꯎ" ꯍꯥꯏꯔꯝꯂꯒ ꯔꯣꯕꯥꯔꯠ, ꯃꯣꯍꯦꯟ ꯑꯃꯗꯤ ꯁꯨꯟꯗꯔ ꯃꯈꯣꯏꯁꯨ ꯕꯨꯁꯦꯟꯒꯤ ꯃꯇꯨꯡ ꯏꯟꯅꯔꯛꯂꯤ꯫ ꯕꯨꯁꯦꯟꯅ, "ꯑꯕꯣꯛꯅ ꯃꯇꯝ ꯉꯥꯏꯌꯨ, ꯑꯩꯒꯤ ꯃꯊꯧ ꯃꯉꯝ ꯄꯥꯡꯊꯣꯛꯅꯕꯒꯤꯗꯃꯛꯇ ꯁꯦꯝ ꯁꯥꯎ ꯍꯥꯏꯔꯛꯈꯤꯕꯗꯨ ꯑꯩ ꯍꯧꯖꯤꯛꯇꯤ ꯃꯈꯣꯏ ꯑꯍꯨꯝꯒꯤ ꯃꯇꯦꯡꯅ ꯑꯩꯅ ꯖꯦꯝꯁꯟꯕꯨꯁꯨ ꯂꯃꯟ ꯈꯨꯝꯕ ꯉꯝꯖꯔꯤ, ꯑꯗꯨꯒ ꯏꯕꯣꯛꯀꯤ ꯊꯋꯥꯏ ꯃꯤꯔꯦꯟꯅ ꯄꯥꯝꯖꯔꯤꯕ ꯑꯗꯨꯁꯨ ꯐꯪꯖꯔꯤ꯫" ꯑꯗꯨꯝꯅ ꯍꯥꯏꯔꯛꯄꯗ ꯁꯨꯟꯗꯔꯅ ꯈꯪꯂꯤ, ꯃꯃꯥꯡꯊꯛꯇ ꯕꯨꯁꯦꯟꯒꯤ ꯃꯃꯥꯒ ꯃꯄꯥꯒ ꯍꯥꯠꯈꯤꯕꯗꯨ ꯕꯨꯁꯦꯟꯒꯤ ꯃꯕꯣꯛꯅ ꯅꯠꯇꯦ, ꯖꯦꯝꯁꯟꯒꯤ ꯊꯋꯥꯏ ꯃꯤꯔꯦꯜꯅꯅꯤ ꯍꯥꯏꯕꯁꯤ ꯍꯧꯖꯤꯛꯇꯗ ꯕꯨꯁꯦꯟꯅ ꯍꯥꯏꯔꯤꯕ ꯑꯁꯤꯗ ꯈꯪꯂꯛꯈꯤ꯫ ꯖꯦꯝꯁꯟꯅ ꯍꯅꯨꯕꯤ ꯑꯗꯨꯒꯤ ꯁꯛꯇꯝ ꯂꯧꯗꯨꯅ ꯂꯥꯛꯂꯒ ꯍꯥꯠꯈꯤꯕꯅ ꯕꯨꯁꯦꯟꯅ ꯃꯕꯣꯛꯅꯅꯤ ꯍꯥꯏꯗꯨꯅ ꯈꯟꯈꯤꯕꯅꯤ꯫ ꯑꯗꯨꯕꯨ ꯍꯧꯖꯤꯛ ꯀꯣꯟꯅꯊꯪꯗ ꯃꯍꯥꯛꯅ ꯃꯕꯣꯛꯀꯤ ꯊꯋꯥꯏ ꯃꯤꯔꯦꯜ ꯑꯗꯨꯒ ꯋꯥꯔꯤ ꯁꯥꯟꯅꯔꯕ ꯃꯇꯨꯡꯗ, "ꯃꯈꯣꯏ ꯑꯍꯨꯝꯁꯦ ꯅꯣꯡꯃꯗꯤ ꯁꯣꯏꯗꯅ ꯂꯥꯛꯀꯅꯤ ꯅꯪꯒꯤ ꯅꯇꯦꯡ ꯄꯥꯡꯅꯅꯕꯒꯤꯗꯃꯛꯇ꯫ ꯃꯈꯣꯏ ꯑꯍꯨꯝꯒ ꯇꯧꯗꯨꯅ ꯅꯪꯅ ꯑꯩꯒꯤ ꯑꯋꯥꯕꯁꯤ ꯀꯣꯛꯄꯤꯌꯨ" ꯍꯥꯏꯗꯨꯅ ꯕꯨꯁꯦꯟꯗ ꯍꯥꯏꯕꯗꯒꯤ ꯕꯨꯁꯦꯟꯁꯨ ꯃꯐꯝ ꯑꯁꯤꯗ ꯇꯦꯛꯇ ꯀꯥꯏꯗꯅ ꯂꯩꯕ ꯑꯣꯏꯔꯝꯈꯤ꯫ ꯑꯁꯨꯝ ꯂꯥꯛꯄꯅ ꯍꯧꯖꯤꯛꯇꯤ ꯕꯨꯁꯦꯟ ꯃꯕꯣꯛꯀꯤ ꯃꯣꯡꯐꯝ ꯑꯗꯨꯒꯤ ꯃꯅꯥꯛ ꯌꯧꯔꯛꯂꯤ꯫ ꯃꯐꯝ ꯑꯗꯨ ꯁꯤꯠ ꯅꯥꯜꯂꯤ꯫ ꯃꯔꯛ ꯃꯔꯛꯇ ꯕꯨꯁꯦꯟꯅ ꯍꯦꯛ ꯍꯦꯛ ꯁꯦꯡꯗꯣꯛꯇꯨꯅ ꯂꯩ ꯊꯥꯏ꯫ ꯃꯔꯝ ꯑꯗꯨꯅ ꯃꯐꯝ ꯑꯗꯣ ꯂꯩꯒꯤ ꯂꯩꯀꯣꯜ ꯑꯃ ꯃꯥꯜꯍꯜꯂꯤꯕꯅꯤ꯫ ꯃꯐꯝ ꯑꯗꯨꯗ ꯁꯨꯟꯗꯔ, ꯃꯣꯍꯦꯟ, ꯔꯣꯕꯥꯔꯠ ꯃꯈꯣꯏꯅ ꯌꯧꯁꯤꯜꯂꯛꯄꯗ ꯐꯖ ꯐꯖꯕ ꯂꯩꯁꯤꯡꯗꯨ ꯎꯕꯗ ꯑꯀꯤꯕ ꯈꯔ ꯐꯕꯒꯨꯝ ꯇꯧꯔꯤ꯫ ꯃꯁꯤꯗꯒꯤꯗꯤ ꯕꯨꯁꯦꯟꯅ, "ꯏꯅꯥꯎꯁꯥ, ꯃꯐꯝ ꯑꯁꯤꯗꯅꯤ ꯑꯕꯣꯛ ꯐꯨꯝꯈꯤꯕꯗꯣ꯫ ꯑꯗꯨꯅ ꯑꯩ ꯇꯧꯈꯥꯏꯔꯒ ꯃꯁꯦ ꯐꯨꯝꯖꯤꯟꯈꯤꯒꯦꯀꯣ꯫ ꯅꯈꯣꯏꯁꯨ ꯈꯔ ꯃꯇꯦꯡ ꯇꯧꯕꯤꯌꯨ꯫" ꯑꯗꯨꯝꯅ ꯍꯥꯏꯔꯛꯄꯗ ꯔꯣꯕꯥꯔꯠ, "ꯍꯣꯏ ꯏꯌꯥꯝꯕ" ꯍꯥꯏꯗꯨꯅ ꯇꯧꯈꯥꯏꯔꯤ꯫ ꯃꯇꯝ ꯑꯗꯨꯗ ꯔꯣꯕꯥꯔꯠꯅ ꯃꯣꯍꯦꯟꯗ, "ꯍꯥꯏꯁꯨ ꯍꯥꯏꯕꯅꯤꯕꯣ, ꯄꯩꯁꯥ ꯐꯪꯕꯁꯨ ꯅꯠꯇꯕꯗ ꯑꯩꯈꯣꯏꯗꯤ ꯋꯥꯕꯅ ꯂꯣꯏꯔꯦꯍꯦ꯫" ꯑꯗꯨꯝꯅ ꯍꯥꯏꯔꯛꯄꯗ ꯁꯨꯟꯗꯔꯅ, "ꯇꯥꯅꯤꯡꯗꯦꯀꯣ, ꯃꯤꯑꯣꯏꯕꯒꯤ ꯃꯇꯦꯡ ꯄꯥꯡꯕꯗꯅꯦ ꯃꯃꯜ ꯃꯇꯤꯛꯅꯒꯅꯨ, ꯈꯨꯕꯥꯛꯅ ꯁꯦꯠ ꯁꯦꯠ ꯊꯥꯖꯤꯜꯂꯛꯀꯅꯤ꯫" ꯑꯁꯨꯝꯅ ꯍꯥꯏꯔꯗꯨꯅ ꯃꯈꯣꯏ ꯂꯩꯕꯥꯛ ꯇꯧꯕꯗꯨ ꯌꯥꯎꯔꯤ꯫ ꯎꯆꯤꯟ ꯅꯥꯆꯤꯟꯅ ꯍꯧꯖꯤꯛꯇꯤ ꯇꯧꯔꯨꯕ ꯑꯗꯨꯗ ꯀꯨ ꯑꯗꯣ ꯊꯦꯡꯅꯔꯤ꯫ ꯕꯨꯁꯦꯟꯅ ꯈꯨꯠ ꯑꯗꯣ ꯃꯍꯥꯛꯀꯤ ꯃꯕꯣꯛꯀꯤ ꯃꯅꯥꯛꯇ ꯊꯝꯂꯤ꯫ ꯑꯗꯨꯗꯨꯒ ꯃꯍꯥꯛꯅ ꯀꯔꯤ ꯀꯔꯤꯅꯣ ꯈꯔꯁꯨ ꯃꯨꯔꯨꯝ ꯃꯨꯔꯨꯝ ꯁꯣꯜꯂꯒ ꯈꯨꯔꯨꯝꯂꯤ꯫ ꯃꯗꯨꯒꯤ ꯃꯇꯨꯡꯗ ꯂꯩꯕꯥꯛ ꯁꯤꯖꯤꯟꯗꯨꯅ ꯍꯧꯖꯤꯛꯇꯤ ꯃꯊꯧ ꯃꯉꯝ ꯄꯨꯝꯅꯃꯛ ꯄꯥꯡꯊꯣꯛꯄ ꯂꯣꯏꯔꯕꯅꯤꯅ ꯈꯨꯜ ꯂꯩꯀꯥꯏ ꯑꯁꯤꯗ ꯏꯪꯅ ꯆꯤꯛꯅ ꯃꯤ ꯂꯩꯕ ꯌꯥꯔꯒꯅꯤ ꯍꯥꯏꯗꯨꯅ ꯃꯈꯣꯏ ꯑꯍꯨꯝꯗ ꯍꯥꯏꯔꯤ꯫ ꯑꯗꯨꯅ ꯑꯩꯈꯣꯏ ꯋꯥꯔꯕꯅꯤꯅ ꯉꯁꯤꯒꯤ ꯑꯍꯤꯡꯁꯤꯃꯗꯤ ꯀꯔꯤ ꯀꯔꯤ ꯇꯧꯔꯛꯄꯒꯦ ꯍꯥꯏꯕꯗꯨ ꯌꯦꯡꯕ ꯑꯣꯏꯅ ꯑꯍꯤꯡ ꯂꯦꯛꯂꯁꯤ꯫ ꯃꯗꯨꯒꯤ ꯃꯇꯨꯡꯗꯒꯤꯗꯤ ꯑꯩꯈꯣꯏ ꯍꯌꯦꯡ ꯅꯣꯡꯉꯥꯜꯂꯛꯄꯗ ꯅꯈꯣꯏꯗ ꯑꯩꯅ ꯌꯨꯝꯗ ꯆꯠꯈꯤꯕ ꯌꯥꯈꯤꯅꯕꯒꯤ ꯑꯌꯥꯕ ꯄꯤꯔꯒꯅꯤ ꯍꯥꯏꯗꯨꯅ ꯕꯨꯁꯦꯟꯅ ꯍꯥꯏꯔꯛꯂꯤ꯫ ꯉꯁꯥꯏꯗꯒꯤ ꯂꯩꯕꯥꯛ ꯇꯨꯔꯨꯕꯒꯤ ꯋꯥꯕꯒ ꯍꯣꯏꯗ ꯉꯁꯤꯁꯤꯃ ꯄꯣꯊꯥꯔꯁꯤ ꯍꯥꯏꯗꯨꯅ ꯃꯈꯣꯏ ꯑꯍꯨꯝꯗꯣ ꯑꯍꯤꯡ ꯑꯗꯨꯃ ꯄꯣꯊꯥꯈꯤ꯫ ꯕꯨꯁꯦꯟꯅ ꯁꯥ ꯌꯥꯝꯅ ꯊꯣꯛꯄ ꯎꯃꯪ ꯑꯃꯗ ꯃꯈꯣꯏꯕꯨ ꯄꯨꯗꯨꯅ ꯕꯨꯁꯦꯟꯅ ꯁꯥ ꯇꯥꯟꯗꯨꯅ ꯃꯈꯣꯏ ꯅꯨꯃꯤꯗꯥꯡ ꯑꯗꯨꯃꯗꯤ ꯌꯥꯝꯅ ꯍꯥꯎꯅ ꯁꯥꯁꯨ ꯌꯥꯏꯗꯨꯅ ꯆꯥꯃꯤꯟꯅꯈꯤ꯫ ꯅꯨꯃꯤꯗꯥꯡ ꯑꯗꯨꯗꯗꯤ ꯀꯔꯤꯁꯨ ꯊꯣꯏꯗꯣꯛꯄ ꯇꯧꯔꯛꯈꯤꯗ꯭ꯔꯤ, ꯂꯝꯂꯛꯀꯤ ꯁꯥ ꯉꯥꯅ ꯈꯣꯡꯕꯒꯤ ꯈꯣꯟꯖꯦꯜ ꯅꯠꯇꯅ꯫ ꯕꯨꯁꯦꯟꯅ ꯃꯄꯥꯟꯗ ꯊꯣꯛꯇꯨꯅ, ꯅꯨꯃꯤꯗꯥꯡꯒꯤ ꯃꯇꯝꯗ ꯃꯄꯥꯟꯗ ꯊꯣꯛꯇꯨꯅ ꯑꯩꯅ ꯂꯩꯕꯁꯦ ꯉꯁꯤꯅ ꯑꯍꯥꯟꯕꯅꯤ ꯍꯥꯏꯗꯨꯅ ꯋꯥꯔꯤ ꯁꯥꯔꯤ꯫ ꯊꯥꯕꯜꯁꯨ ꯐꯖꯅ ꯊꯣꯛꯂꯤ꯫ ꯔꯣꯕꯥꯔꯠ, ꯃꯣꯍꯦꯟ, ꯁꯨꯟꯗꯔ ꯃꯈꯣꯏ ꯑꯍꯨꯝꯁꯨ ꯃꯄꯥꯟꯗ ꯊꯣꯛꯂꯛꯇꯨꯅ ꯑꯀꯣꯏꯕꯒꯤ ꯁꯛꯇꯝꯗꯣ ꯌꯦꯡꯗꯨꯅ ꯂꯩꯔꯤ꯫ ꯃꯇꯝ ꯑꯗꯨꯗ ꯃꯣꯍꯦꯟꯅ "ꯚꯨꯠ ꯑꯃ ꯂꯩꯔꯦ, ꯚꯨꯠ ꯑꯃ ꯂꯩꯔꯦ" ꯍꯥꯏꯗꯨꯅ ꯂꯥꯎꯗꯨꯅ ꯔꯣꯕꯥꯔꯠꯀꯤ ꯃꯅꯥꯛꯇ ꯆꯦꯟꯁꯤꯜꯂꯤ꯫ ꯃꯇꯝ ꯑꯗꯨꯗ ꯔꯣꯕꯥꯔꯠꯅ "ꯍꯥ, ꯀꯗꯥꯏꯅꯣ?" ꯍꯥꯏꯗꯨꯅ ꯌꯦꯡꯊꯣꯔꯛꯏ꯫ ꯕꯨꯁꯦꯟ ꯑꯃꯗꯤ ꯁꯨꯟꯗꯔꯁꯨ ꯌꯦꯡꯊꯣꯔꯛꯏ꯫ ꯃꯇꯝ ꯑꯗꯨꯗ ꯃꯣꯍꯦꯟꯅ "ꯇꯨ ꯇꯨ ꯇꯨ ꯇꯨ, ꯑꯥꯒꯤ ꯊꯣꯡꯒꯥꯟ ꯀꯥꯆꯤꯟꯗ ꯂꯦꯞꯂꯤꯕꯁꯤꯅꯤ" ꯍꯥꯏꯗꯨꯅ ꯍꯥꯏꯔꯛꯄꯗ ꯕꯨꯁꯦꯟꯗꯤ ꯅꯣꯛꯂꯒ "ꯍꯩ, ꯑꯁꯤꯗꯤ ꯑꯩꯈꯣꯏꯒꯤ ꯊꯣꯡꯒꯥꯜꯗ ꯍꯧꯕ ꯂꯐꯨ ꯄꯥꯝꯕꯤ ꯃꯆꯥꯗꯨꯅꯤꯅꯦ" ꯍꯥꯏꯔꯛꯄꯗ ꯃꯌꯥꯝꯗꯣ ꯋꯥ ꯋꯥ ꯅꯣꯛꯏ꯫ ꯃꯁꯤꯗꯒꯤꯗꯤ ꯃꯈꯣꯏ ꯃꯔꯤ ꯑꯗꯣ ꯄꯨꯛꯅꯤꯡ ꯆꯪꯅꯕꯒꯤꯗꯃꯛꯇ ꯋꯥꯔꯤ ꯁꯥ ꯁꯥꯗꯨꯅ ꯍꯧꯖꯤꯛ ꯃꯣꯍꯦꯟꯅ ꯎꯔꯤꯕ ꯑꯃꯨꯕ ꯑꯗꯨꯒꯤ ꯃꯅꯥꯛꯇ ꯂꯥꯛꯄꯗ ꯑꯋꯣꯏꯕꯃꯛꯀꯤ ꯂꯐꯨ ꯑꯣꯏꯔꯝꯈꯤ꯫ ꯃꯁꯤꯗꯒꯤꯗꯤ ꯃꯈꯣꯏ ꯊꯣꯡꯒꯥꯜꯗ ꯊꯣꯛꯇꯨꯅ ꯉꯥꯏꯍꯥꯛ ꯍꯥꯡꯆꯤꯠ ꯂꯥꯡꯂꯝꯂꯕ ꯃꯇꯨꯡꯗ ꯇꯨꯝꯂꯨꯔꯁꯤ, ꯊꯦꯡꯂꯦ ꯍꯥꯏꯗꯨꯅ ꯃꯍꯩ ꯃꯍꯩ ꯆꯪꯅꯔꯛꯄꯗ ꯇꯨꯡꯂꯣꯝꯗꯒꯤ ꯀꯅꯥꯒꯨꯝꯕ ꯈꯣꯟꯖꯦꯜ ꯑꯃꯅ ꯅꯥꯁꯣꯟꯅꯅ ꯀꯧꯔꯛꯈꯤ꯫ ꯈꯣꯟꯖꯦꯜ ꯑꯗꯨ ꯇꯥꯕꯗ ꯃꯈꯣꯏ ꯃꯔꯤꯗꯤ ꯁ꯭ꯋꯥꯏ ꯂꯥꯎꯗꯨꯅ ꯇꯨꯡ ꯑꯣꯟꯊꯣꯛꯇꯨꯅ ꯌꯦꯡꯂꯛꯄꯗ ꯕꯨꯁꯦꯟꯒꯤ ꯃꯕꯣꯛ ꯑꯗꯣ ꯆꯩꯁꯨ ꯑꯃ ꯁꯨꯔꯒ ꯃꯈꯣꯏꯒꯤ ꯂꯝꯒꯤ ꯆꯠꯅꯕꯤꯒꯤ ꯐꯤꯖꯣꯜ ꯁꯦꯠꯇꯨꯅ ꯂꯩꯔꯝꯈꯤ꯫ ꯃꯗꯨ ꯎꯕꯗ ꯕꯨꯁꯦꯟ ꯄꯨꯡꯉꯛ ꯉꯛꯏ꯫ "ꯑꯕꯣꯛ, ꯅꯪ ꯍꯧꯖꯤꯛ ꯐꯥꯎꯕ ꯅꯪꯒꯤ ꯅꯥꯟꯐꯝꯗ ꯍꯟꯕ ꯉꯝꯗ꯭ꯔꯕ꯭ꯔꯥ?" ꯍꯥꯏꯗꯨꯅ ꯍꯪꯂꯛꯏ꯫ ꯔꯣꯕꯥꯔꯠ, ꯃꯣꯍꯦꯟ ꯑꯃꯗꯤ ꯁꯨꯟꯗꯔꯗꯤ ꯀꯤꯃꯟꯈꯤꯕꯅ ꯃꯈꯣꯏ ꯑꯍꯨꯝ ꯁꯨꯞꯆꯟꯅꯔꯒ ꯂꯦꯡꯒꯣꯟꯅꯔꯒ ꯂꯦꯞꯂꯒ ꯂꯩꯔꯤꯕꯅꯤ꯫ ꯃꯇꯝ ꯑꯗꯨꯗ ꯕꯨꯁꯦꯟꯒꯤ ꯃꯅꯥꯛꯇ ꯆꯪꯁꯤꯜꯂꯛꯂꯤ ꯍꯅꯨꯕꯤ ꯑꯗꯨ꯫ ꯑꯗꯨꯗꯨꯒ, "ꯏꯁꯨ ꯏꯕꯨꯡꯉꯣ, ꯅꯍꯥꯛꯅ ꯑꯩꯕꯨ ꯑꯔꯥꯟ ꯈꯨꯕꯝ ꯐꯪꯍꯟꯗꯨꯅ ꯍꯧꯖꯤꯛꯇꯤ ꯑꯩꯍꯥꯛ ꯂꯥꯏꯔꯝꯂꯦꯟꯗ ꯏꯪꯅ ꯆꯤꯛꯅ ꯂꯩꯈ꯭ꯔꯦꯗꯣ꯫ ꯉꯁꯤ ꯁꯣꯏꯗꯅ ꯆꯠꯂꯒꯅꯤ꯫ ꯅꯍꯥꯛꯀꯤ ꯅꯇꯦꯡ ꯄꯥꯡꯂꯤꯕ ꯃꯔꯨꯞ ꯑꯍꯨꯝ ꯑꯁꯤꯁꯨ ꯅꯍꯥꯛꯀꯤ ꯅꯇꯦꯡ ꯄꯥꯡꯕꯤꯕꯒꯤꯗꯃꯛ ꯂꯦꯝꯅ ꯃꯥꯡꯂꯣꯏ꯫ ꯑꯁꯨꯝꯅ ꯍꯥꯏꯔꯒ ꯃꯈꯣꯏ ꯑꯍꯨꯝꯗ ꯅꯈꯣꯏꯁꯨ ꯃꯃꯜ ꯅꯥꯏꯗ꯭ꯔꯕ ꯊꯧꯖꯥꯜ ꯑꯁꯦ ꯐꯪꯕ ꯑꯣꯏꯌꯨ ꯍꯥꯏꯗꯨꯅ ꯕꯣꯔ ꯄꯤꯔꯝꯂꯒ ꯍꯅꯨꯕꯤ ꯑꯗꯣ ꯕꯨꯁꯦꯟꯗ ꯃꯨꯟꯅ ꯌꯦꯡꯉꯝꯂꯒ ꯅꯍꯥꯛꯁꯨ ꯉꯁꯤꯗꯒꯤ ꯑꯋꯥꯕ ꯀꯣꯛꯆꯔꯣ ꯍꯥꯏꯔꯝꯂꯒ ꯍꯅꯨꯕꯤ ꯑꯗꯨꯅ ꯆꯠꯈꯤ꯫ ꯍꯅꯨꯕꯤ ꯑꯗꯨꯅ ꯆꯠꯈꯤꯕ ꯑꯗꯨꯗ ꯃꯈꯣꯏ ꯃꯔꯤꯅ ꯎꯈꯤꯕꯁꯤ ꯍꯅꯨꯕꯤ ꯑꯗꯨꯅ ꯀꯅꯥꯒꯨꯝꯕ ꯃꯤꯑꯣꯏ ꯑꯃꯕꯨ ꯁꯣꯔ ꯁꯣꯔ ꯂꯥꯛꯇꯨꯅ ꯆꯤꯡꯈꯤꯕꯗꯨ ꯎꯔꯤ꯫ ꯕꯨꯁꯦꯟ ꯅꯣꯛꯂꯒ, "ꯑꯗꯨꯅꯤꯗꯅ ꯏꯕꯣꯛ," ꯑꯁꯨꯝꯅ ꯍꯥꯏꯔꯤ꯫ ꯁꯨꯟꯗꯔꯅ, "ꯀꯔꯤꯅꯣ ꯏꯌꯥꯝꯕ?" ꯍꯥꯏꯗꯨꯅ ꯍꯪꯂꯛꯄꯗ ꯖꯦꯝꯁꯟꯒꯤ ꯊꯋꯥꯏ ꯃꯤꯔꯦꯜ ꯑꯗꯨ ꯑꯕꯣꯛꯅ ꯁꯣꯔ ꯁꯣꯔ ꯂꯥꯛꯇꯨꯅ ꯆꯤꯡꯗꯨꯅ ꯄꯨꯈ꯭ꯔꯦ ꯍꯥꯏꯔꯤ꯫ ꯃꯁꯤꯗꯒꯤꯗꯤ ꯃꯈꯣꯏ ꯑꯍꯨꯝꯗꯣ ꯅꯨꯃꯤꯗꯥꯡ ꯑꯁꯤꯃꯗꯤ ꯚꯨꯠ ꯄ꯭ꯔꯦꯠ ꯀꯅꯥꯝꯇ ꯊꯦꯡꯅꯗꯅ ꯑꯍꯤꯡꯁꯤꯃ ꯄꯣꯊꯥꯒꯗ꯭ꯔꯥ ꯍꯥꯏꯗꯨꯅ ꯈꯜꯂꯨꯕꯅꯤ꯫ ꯑꯗꯨꯒꯗꯤ ꯑꯃꯨꯛꯀꯁꯨ ꯊꯦꯡꯅꯔꯦ꯫ ꯍꯌꯦꯡꯁꯨ ꯑꯃꯨꯛ ꯂꯥꯛꯂꯒ thank you ꯍꯥꯏꯔꯔꯅꯤ꯫ ꯑꯗꯨꯅ ꯍꯌꯦꯡꯗꯤ ꯑꯩꯈꯣꯏ ꯁꯣꯏꯗꯅ ꯌꯨꯝꯗ ꯍꯟꯖꯈ꯭ꯔꯒꯦ ꯍꯥꯏꯗꯨꯅ ꯕꯨꯁꯦꯟꯗ ꯍꯥꯏꯔꯤ꯫ ꯕꯨꯁꯦꯟꯁꯨ ꯅꯣꯛꯅꯗꯨꯅ ꯍꯣꯏ ꯍꯣꯏ ꯍꯥꯏꯗꯨꯅ ꯌꯥꯔꯦ꯫ ꯑꯁꯨꯝꯅ ꯇꯧꯗꯨꯅ ꯃꯈꯣꯏ ꯃꯔꯤꯗꯣ ꯅꯨꯡꯉꯥꯏꯅ ꯇꯨꯝꯈꯤ꯫ ꯃꯊꯪꯒꯤ ꯅꯣꯡꯉꯥꯜꯂꯛꯂꯕꯗ ꯕꯨꯁꯦꯟꯅ ꯔꯣꯕꯥꯔꯠ, ꯃꯣꯍꯦꯟ, ꯁꯨꯟꯗꯔ ꯃꯈꯣꯏ ꯑꯍꯨꯝꯕꯨ ꯈꯨꯜꯒꯤ ꯃꯆꯤꯟ ꯐꯥꯎꯕ ꯊꯤꯟꯗꯣꯔꯛꯂꯤ꯫ ꯃꯈꯣꯏ ꯑꯍꯨꯝꯅ ꯋꯥꯔꯤ ꯁꯥꯟꯅ ꯁꯥꯟꯅ ꯕꯨꯁꯦꯟꯒ ꯂꯣꯏꯅꯅ ꯂꯥꯛꯄꯗꯨꯗ ꯈꯨꯜꯒꯤ ꯃꯤꯌꯥꯝ ꯄꯨꯝꯅꯃꯛ ꯀꯔꯤ ꯀꯔꯤꯅꯣ ꯈꯔ ꯍꯥꯏꯗꯨꯅ ꯀꯣꯏꯂꯥꯎ ꯂꯥꯎꯅꯕꯗꯒꯤ ꯃꯤꯌꯥꯝ ꯇꯤꯜꯂꯔꯦ꯫ ꯃꯇꯝ ꯑꯗꯨꯗ ꯕꯨꯁꯦꯟꯅ ꯔꯣꯕꯥꯔꯠ, ꯃꯣꯍꯦꯟ, ꯁꯨꯟꯗꯔ ꯃꯈꯣꯏꯅ ꯇꯧꯈꯤꯕ ꯊꯕꯛꯁꯤꯡ ꯑꯃꯗꯤ ꯕꯨꯁꯦꯟꯅ ꯈꯨꯜ ꯑꯗꯨꯗ ꯇꯝꯖꯔꯝꯕ ꯈꯨꯗꯤꯡꯃꯛ ꯐꯔꯒꯅꯤ ꯍꯥꯏꯗꯨꯅ ꯂꯥꯎꯊꯣꯔꯛꯈꯤ꯫ ꯃꯇꯝ ꯑꯗꯨꯗ ꯈꯨꯜꯒꯤ ꯃꯤꯌꯥꯝꯅ ꯃꯈꯣꯏ ꯃꯃꯥꯟꯅꯕ ꯑꯍꯨꯝ ꯑꯗꯨꯕꯨ ꯉꯁꯤꯁꯨ ꯆꯠꯈꯤꯕ ꯌꯥꯔꯣꯏ ꯍꯥꯏꯗꯨꯅ ꯈꯥꯝꯗꯨꯅ ꯊꯝꯈꯤ꯫ ꯑꯗꯨꯒ ꯑꯍꯤꯡ ꯑꯗꯨꯃꯁꯨ ꯈꯨꯜ ꯑꯗꯨꯗ ꯃꯈꯣꯏ ꯃꯤꯑꯣꯏ ꯈꯔ ꯆꯪꯗꯨꯅ ꯆꯨꯝꯕ꯭ꯔꯥ ꯍꯥꯏꯕꯗꯨ ꯈꯪꯅꯅꯕꯒꯤꯗꯃꯛꯇ ꯑꯍꯤꯡ ꯂꯦꯛꯈꯤ꯫ ꯅꯨꯃꯤꯗꯥꯡ ꯑꯗꯨꯗ ꯀꯔꯤꯁꯨ ꯊꯣꯏꯗꯣꯛꯄ ꯇꯧꯔꯛꯈꯤꯗ꯭ꯔꯦ꯫ ꯃꯁꯤꯗꯒꯤꯗꯤ ꯈꯨꯜ ꯑꯗꯨꯗ ꯇꯧꯔꯤꯕꯁꯤꯡ ꯑꯗꯣ ꯂꯣꯏꯅꯃꯛ ꯐꯈ꯭ꯔꯦ ꯍꯥꯏꯕ ꯈꯪꯕꯗꯒꯤ ꯈꯨꯟꯒꯤ ꯃꯤꯌꯥꯝ ꯄꯨꯝꯅꯃꯛ ꯌꯥꯝꯅ ꯍꯔꯥꯎꯅꯈꯤ꯫ ꯃꯇꯧ ꯑꯁꯨꯝꯅ ꯈꯨꯜꯒꯤ ꯈꯨꯟꯖꯥ ꯄꯨꯝꯅꯃꯛ ꯃꯈꯣꯏꯅ ꯍꯥꯟꯅ ꯂꯩꯔꯝꯕ ꯈꯨꯜ ꯑꯗꯨꯗ ꯃꯥꯒꯤ ꯃꯥꯒꯤ ꯂꯧꯔꯤ ꯌꯨꯝꯐꯝꯗ ꯑꯃꯨꯛ ꯍꯟꯖꯤꯟꯖꯗꯨꯅ ꯂꯩꯕ ꯐꯪꯖꯈꯤ꯫ ꯃꯁꯤꯗꯒꯤꯗꯤ ꯃꯈꯣꯏ ꯃꯌꯥꯝꯁꯤꯡ ꯑꯗꯨꯅ ꯔꯣꯕꯥꯔꯠꯇ ꯌꯥꯝꯂꯕ ꯁꯦꯟꯐꯝꯁꯤꯡ ꯑꯃꯗꯤ ꯃꯥꯅ ꯃꯥꯅ ꯉꯝꯖꯕ ꯄꯣꯠꯂꯝ ꯆꯩꯔꯝ ꯀꯌꯥ ꯄꯤꯕꯤꯗꯨꯅ ꯃꯈꯣꯏꯕꯨ ꯊꯥꯒꯠꯈꯤ ꯑꯃꯗꯤ ꯃꯈꯣꯏꯅ ꯆꯠꯈꯤꯕ ꯃꯇꯝꯗ ꯌꯥꯏꯐ ꯃꯪꯒꯣꯜ ꯄꯤꯔꯛꯈꯤ꯫ ꯔꯣꯕꯥꯔꯠ, ꯃꯣꯍꯦꯟ, ꯁꯨꯟꯗꯔ ꯃꯈꯣꯏ ꯑꯍꯨꯝꯁꯨ ꯌꯥꯝꯅ ꯍꯔꯥꯎꯅ ꯃꯈꯣꯏꯅ ꯏꯉꯥꯎ ꯉꯥꯎꯅ ꯇꯧꯔꯨꯕ ꯊꯕꯛ ꯑꯗꯨꯅ ꯀꯌꯥꯗ ꯆꯥꯎꯔꯕ ꯃꯍꯩ ꯐꯪꯂꯤꯕꯅꯣ ꯍꯥꯏꯗꯨꯅ ꯃꯈꯣꯏꯁꯨ ꯌꯥꯝꯅ ꯆꯥꯎꯊꯣꯛꯆꯅ ꯃꯈꯣꯏ ꯃꯌꯨꯝꯂꯣꯝꯗ ꯍꯜꯂꯛꯈꯤ꯫ ꯃꯊꯪ ꯃꯅꯥꯎ ꯅꯥꯏꯅ ꯆꯠꯊꯖꯔꯛꯄ ꯈꯨꯜꯂꯥꯛꯄꯤꯒꯤ ꯈꯨꯗꯣꯞ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫